ꯑꯍꯥꯟꯕꯃꯛꯇꯗ ꯃꯤꯔꯦꯜꯒꯤ ꯃꯤꯡꯁꯦꯜ ꯌꯨꯇꯨꯕ ꯆꯦꯅꯦꯜ ꯑꯁꯤꯒꯤ ꯃꯥꯏꯀꯩꯗꯒꯤ ꯃꯌꯥꯝꯕꯨ ꯕꯤꯀꯥꯁ NBSꯅ ꯏꯀꯣꯛ ꯅꯣꯟꯅ ꯇꯔꯥꯝꯅ ꯑꯣꯛꯆꯔꯤ꯫ ꯃꯌꯥꯝꯒꯤ ꯃꯐꯝꯗ ꯈꯨꯗꯣꯜ ꯇꯝꯖꯅꯕꯒꯤꯗꯃꯛꯇ ꯉꯁꯤ ꯌꯥꯏꯇꯝꯕ ꯍꯥꯏꯔꯤꯕ ꯋꯥꯔꯤ ꯑꯁꯤꯒꯤ 703ꯁꯨꯕ ꯁꯔꯨꯛ ꯑꯗꯨ ꯄꯨꯗꯨꯅ ꯂꯥꯛꯆꯔꯤ꯫ ꯋꯥꯔꯤ ꯑꯁꯤ ꯀꯔꯤ ꯑꯣꯏꯔꯛꯄ, ꯀꯔꯤ ꯊꯣꯔꯛꯄ ꯍꯥꯏꯕꯗꯨ ꯍꯧꯖꯤꯛ ꯃꯌꯥꯝ ꯄꯨꯟꯅ ꯑꯃꯨꯛ ꯇꯥꯃꯤꯟꯅꯔꯁꯤ꯫ ꯑꯍꯤꯡ ꯆꯕꯨꯛꯀꯤ ꯃꯇꯝ ꯍꯥꯏꯕꯗꯣ ꯑꯣꯏꯁꯤꯜꯂꯛꯂꯝꯃꯤ꯫ ꯂꯥꯏꯉꯝꯁꯨ ꯃꯅꯥꯛ ꯑꯗꯨꯗ ꯅꯦꯅꯥ ꯇꯥꯅ ꯐꯝꯂꯤ꯫ ꯂꯥꯏꯉꯝꯒꯤ ꯃꯅꯥꯛ ꯑꯗꯨꯗ ꯂꯩꯔꯤꯕꯁꯤ ꯀꯅꯥꯅꯣ? ꯃꯌꯥ ꯀꯥꯊꯣꯛꯄ ꯃꯈꯩ ꯑꯗꯨꯃꯛ ꯈ꯭ꯔꯣꯛ ꯈ꯭ꯔꯣꯛ ꯅꯥꯈꯣꯛꯅ ꯇꯨꯝꯂꯔꯤꯕ ꯁꯥꯐꯕꯅꯤ꯫ ꯃꯁꯥꯗꯨ ꯄꯣꯞ ꯇꯥꯈ꯭ꯔꯕꯅꯤ꯫ ꯃꯍꯥꯛꯇꯤ ꯂꯥꯏꯉꯝꯗꯤ ꯊꯥꯖ ꯊꯋꯥꯟꯃꯤꯆꯥꯛꯁꯤꯡ ꯑꯗꯨꯒꯤ ꯁꯛꯇꯝꯕꯨ ꯌꯦꯡꯂꯤ ꯍꯥꯏꯔꯒ ꯐꯝꯂꯤꯕꯅꯤ꯫ ꯂꯥꯏꯉꯝꯒꯤ ꯃꯆꯤꯜꯗꯁꯨ ꯑꯁꯨꯝꯅꯕꯨ ꯍꯥꯏꯅ ꯁꯣꯜꯂꯤ, "ꯀꯌꯥꯗ ꯐꯖꯈ꯭ꯔꯕꯅꯣ ꯇꯔꯪ ꯇꯔꯪ ꯉꯥꯜꯂꯤꯕ ꯊꯥꯖ ꯊꯋꯥꯟꯃꯤꯆꯥꯛꯁꯤꯡ ꯑꯁꯤ꯫ ꯑꯋꯥꯠꯄ ꯑꯃꯠꯇ ꯍꯦꯛ ꯂꯩꯇꯅ ꯐꯖꯩꯗꯀꯣ꯫ ꯍꯦ ꯊꯥꯕꯜ, ꯅꯍꯥꯛꯁꯨ ꯐꯤꯉꯧ ꯍꯧꯉꯩ ꯐꯖꯔꯦꯗ꯫ ꯑꯋꯥꯠꯄ ꯍꯥꯏꯕꯕꯨ ꯑꯩꯒꯤ ꯊꯃꯣꯏ ꯂꯀꯥꯅꯨꯡꯗ ꯑꯩꯒꯤ ꯑꯄꯣꯛꯄ ꯄꯟꯊꯧ ꯃꯍꯥꯛ ꯈꯛꯇꯅꯤ ꯏꯐꯝꯗ ꯋꯥꯠꯂꯔꯤꯕ꯫ ꯏꯈꯨꯜꯗ ꯍꯟꯒꯗꯕꯗꯁꯨ ꯄꯟꯊꯧ ꯃꯍꯥꯛꯀꯤ ꯂꯤꯈꯨꯜ ꯂꯤꯕ ꯐꯪꯗ꯭ꯔꯕꯗꯤ ꯍꯜꯂꯔꯣꯏꯒꯦ ꯈꯟꯈꯤꯕꯅ ꯍꯧꯖꯤꯛ ꯐꯥꯎꯕ ꯂꯩꯔꯤ꯫ ꯑꯗꯨꯕꯨ ꯑꯄꯣꯛꯄ ꯑꯃꯥꯏꯕ ꯇꯣꯂꯦꯟ ꯄꯟꯊꯧ, ꯅꯍꯥꯛꯅ ꯀꯔꯤꯒꯨꯝꯕ ꯃꯤꯔꯝꯂꯦꯟ ꯑꯁꯤꯗꯒꯤ ꯁꯥꯊꯣꯛꯈꯤꯕ ꯇꯥꯔꯕꯁꯨ, ꯅꯆꯥ ꯑꯩꯕꯨꯗꯤ ꯅꯤꯡꯁꯤꯡꯕꯤꯔꯛꯇꯨꯅ ꯈꯣꯝꯂꯦꯟ ꯃꯪꯂꯥꯟ ꯆꯥꯗ ꯑꯣꯏꯔꯕꯁꯨ ꯂꯥꯛꯄꯤꯗꯨꯅ ꯌꯥꯋꯥ ꯄꯥꯎꯁꯥꯕꯤꯌꯨꯀꯣ꯫ ꯅꯆꯥꯒꯤ ꯏꯈꯧ ꯂꯥꯡꯂꯕꯁꯤꯕꯨ ꯄꯟꯊꯧ ꯑꯄꯣꯛꯄ ꯅꯍꯥꯛꯅ ꯀꯣꯛꯍꯟꯕꯤꯌꯨ꯫" ꯑꯁꯨꯝꯅ ꯑꯃꯥꯏꯕ ꯇꯣꯂꯦꯟ ꯑꯗꯨꯕꯨ ꯁꯣꯟꯅ ꯃꯆꯥꯅꯤꯄꯥ ꯂꯥꯏꯉꯝ ꯃꯃꯤꯠꯇꯒꯤ ꯃꯄꯤꯁꯨ ꯇꯥꯔꯦ꯫ ꯑꯀꯣꯏꯕꯗꯨꯗ ꯌꯦꯡꯂꯤꯕꯅꯤ꯫ ꯃꯄꯤ ꯏꯔꯥ ꯊꯥꯡꯂꯔꯕ ꯃꯤꯠꯁꯅꯥ ꯄꯨꯝꯅꯃꯛ ꯄꯤꯅ ꯊꯨꯝꯖꯤꯜꯂꯕꯅꯤꯅ ꯃꯁꯤꯟ ꯃꯔꯥꯡ ꯑꯣꯏꯅ ꯑꯀꯣꯏꯕꯒꯤ ꯐꯤꯕꯝꯗꯨ ꯎꯔꯛꯄ ꯀꯥꯟꯁꯤꯗ ꯀꯔꯤꯒꯨꯝꯕ ꯃꯉꯥꯜꯑꯣꯏ ꯀꯩꯑꯣꯏ ꯂꯩꯈꯥꯗꯒꯤ ꯋ꯭ꯔꯪ ꯂꯥꯎꯅ ꯅꯣꯡꯃꯗꯣ ꯑꯇꯤꯌꯥ ꯊꯛꯇ ꯀꯥꯈꯠꯈꯤꯕꯒꯤ ꯁꯑꯣꯡ ꯑꯃꯈꯛ ꯂꯥꯏꯉꯝꯅ ꯎꯈꯤ꯫ ꯇꯨ ꯆꯨꯡꯕꯅꯤ ꯃꯑꯣꯡꯗꯨ ꯎꯕꯗ ꯍꯧꯖꯤꯛꯀꯤꯗꯨꯕꯨ ꯀꯔꯤꯅꯤꯅ ꯍꯥꯏꯗꯨꯅ ꯋꯥꯈꯜ ꯑꯗꯨꯗꯁꯨ ꯈꯜꯂꯤ꯫ ꯊꯣꯛ ꯑꯣꯟꯁꯤꯜꯂꯛꯄꯗ ꯃꯅꯥꯛ ꯑꯗꯨꯗ ꯅꯨꯡꯉꯥꯏꯅ ꯅꯨꯡꯔꯦꯡ ꯃꯔꯛ ꯑꯗꯨꯗ ꯃꯣꯟ ꯈꯥꯡꯅꯅ ꯇꯨꯝꯂꯤꯕ ꯁꯥꯐꯕꯗꯨꯕꯨ ꯎꯔꯦ꯫ "ꯁꯥꯐꯕ, ꯅꯍꯥꯛ ꯃꯐꯝ ꯑꯁꯤꯗ ꯃꯆꯤ ꯂꯦꯡꯗꯅ ꯂꯩꯔꯝꯃꯨ꯫ ꯑꯩ ꯅꯍꯥꯛꯄꯨ ꯊꯨꯅꯃꯛ ꯍꯜꯂꯛꯇꯨꯅ ꯃꯐꯝ ꯑꯁꯤꯗꯒꯤ ꯄꯨꯅ ꯅꯍꯥꯛꯀꯤ ꯅꯌꯨꯝ ꯃꯣꯡꯕ ꯅꯔꯥꯟ ꯌꯥꯏ ꯇꯝꯅ ꯊꯤꯟꯕꯤꯒꯅꯤ꯫ ꯅꯍꯥꯛꯅ ꯆꯠꯅꯤꯡꯕ ꯃꯐꯝ, ꯑꯩꯒꯤ ꯈꯨꯜꯗ ꯂꯩꯅꯤꯡꯂꯕꯁꯨ, ꯑꯇꯣꯞꯄ ꯈꯨꯜꯗ ꯂꯩꯅꯤꯡꯂꯕꯁꯨ꯫" "ꯍꯌꯨꯝ ꯁꯤꯗꯕ" ꯍꯥꯏꯗꯨꯅ ꯂꯥꯏꯉꯝ ꯃꯃꯥꯏ ꯑꯣꯟꯊꯣꯔꯛꯂꯦ ꯍꯥꯏꯔꯒ ꯍꯧꯖꯤꯛ ꯃꯍꯥꯛꯅ ꯎꯈꯤꯕ ꯅꯣꯡꯃ ꯗꯣꯂꯥ ꯑꯇꯤꯌꯥ ꯊꯛꯇ ꯂꯪꯇ꯭ꯔꯤꯛ ꯂꯪꯕ ꯑꯃ ꯄꯥꯏꯈꯠꯂꯛꯈꯤꯕ ꯃꯐꯝ ꯑꯗꯨꯒꯤ ꯃꯥꯏꯀꯩ ꯇꯝꯅ ꯂꯥꯛꯄꯅꯤ꯫ ꯌꯧꯁꯤꯜꯂꯛꯄꯗ ꯎꯔꯦ꯫ ꯃꯐꯝ ꯑꯁꯤ ꯏꯁꯤꯡ ꯊꯨꯝꯂꯤ ꯊꯨꯝꯂꯤ ꯇꯧꯔꯒ ꯂꯩꯔꯝꯂꯤꯕꯗꯨ, ꯑꯗꯨꯕꯨ ꯃꯉꯥꯜ ꯑꯁꯤ ꯀꯗꯥꯏꯋꯥꯏꯗꯒꯤ ꯊꯣꯛꯂꯛꯄꯅꯣ, ꯀꯔꯝꯕ ꯈꯣꯌꯨꯝ ꯂꯥꯏꯒꯤ ꯃꯇꯤꯛ ꯃꯌꯥꯏꯅꯣ ꯍꯥꯏꯕꯗꯨꯗꯤ ꯂꯥꯏꯉꯝ ꯈꯪꯕ ꯉꯝꯂꯝꯗꯦ꯫ ꯃꯥꯅꯤ, ꯏꯁꯤꯡ ꯏꯄꯥꯛ ꯏꯔꯦꯜ ꯄꯥꯊꯤ ꯄꯨꯝꯊꯤ ꯑꯣꯏꯅ ꯇꯧꯔꯤꯕ ꯃꯐꯝ ꯑꯁꯤꯒꯤ ꯏꯔꯣꯜ ꯅꯨꯡꯗꯅꯤ ꯑꯃꯥꯏꯕ ꯇꯣꯂꯦꯟ ꯍꯧꯖꯤꯛ ꯂꯩꯔꯤꯕꯁꯤ꯫ ꯇꯣꯂꯦꯟ ꯃꯤꯠꯁꯅꯥ ꯃꯍꯥꯛꯅ ꯇꯔꯨꯔꯕ ꯏꯁꯤꯡ ꯑꯗꯨꯒꯤ ꯃꯊꯛꯇ ꯃꯆꯥꯅꯤꯄꯥ ꯂꯥꯏꯉꯝꯅ ꯄꯥꯏꯔꯒ ꯂꯩꯔꯤꯕꯗꯨ ꯎꯔꯝꯃꯤ꯫ ꯑꯗꯨꯕꯨ ꯂꯥꯏꯉꯝꯅꯗꯤ ꯃꯄꯥꯕꯨ ꯎꯔꯝꯗꯦ꯫ ꯃꯔꯝꯗꯤ ꯑꯃꯥꯏꯕ ꯇꯣꯂꯦꯟꯒꯤ ꯃꯃꯤꯠ ꯃꯄꯥꯗꯨ ꯈꯛꯇꯗꯅꯤꯀꯣ ꯎꯔꯤꯕ, ꯃꯁꯥꯒꯤ ꯃꯄꯥꯗꯨꯗꯗꯤ ꯄꯥꯊꯤ ꯄꯨꯝꯊꯤ ꯀꯌꯥꯅ ꯇꯥꯎꯔꯒ, ꯐꯠꯇꯕ ꯅꯥꯄꯤ ꯀꯌꯥꯅ ꯇꯥꯎꯔꯒ ꯊꯠꯂꯒ ꯂꯩꯈ꯭ꯔꯕꯅꯤ꯫ ꯂꯥꯏꯉꯝ ꯑꯀꯣꯏꯕꯗꯨꯗ ꯍꯥꯏꯐꯦꯠ ꯌꯦꯡꯉꯤ, ꯑꯗꯨꯕꯨ ꯃꯐꯝ ꯑꯁꯤꯗ ꯃꯍꯥꯛ ꯂꯩꯕꯗ ꯄꯨꯛꯅꯤꯡ ꯑꯁꯤ ꯂꯩꯇꯥꯗꯕꯒꯨꯝ ꯏꯇꯧ ꯇꯧꯔꯝꯃꯤ꯫ ꯀꯔꯤꯒꯤꯅꯣ ꯑꯩꯅ ꯃꯐꯝ ꯑꯁꯤꯗ ꯆꯪꯉꯛꯂꯒ ꯂꯩꯕ ꯃꯇꯝꯗ ꯄꯨꯛꯅꯤꯡ ꯋꯥꯈꯜ ꯑꯁꯤ ꯂꯩꯇꯥꯐꯝ ꯈꯪꯗ꯭ꯔꯤꯕꯁꯤꯅ? ꯀꯔꯤꯁꯨ ꯂꯩꯇꯦꯗ꯫ ꯑꯩꯅ ꯑꯀꯣꯏꯕꯁꯤꯗ ꯌꯦꯡꯕ ꯎꯕ ꯃꯇꯝꯗꯁꯨ, ꯊꯣꯏꯅ ꯑꯩꯒꯤ ꯋꯥꯈꯜ ꯑꯁꯤꯅ ꯀꯔꯤꯁꯨ ꯁꯤꯡꯅꯅꯤꯡꯉꯥꯏ ꯑꯣꯏꯕ ꯑꯃꯗꯤ ꯐꯪꯗꯦ꯫ ꯑꯗꯨꯕꯨ ꯀꯔꯤꯒꯤ ꯊꯃꯣꯏ ꯅꯍꯥꯛꯅ ꯂꯩꯇꯥꯗ꯭ꯔꯤꯕ? ꯐꯔꯦ, ꯃꯐꯝ ꯑꯁꯤꯕꯨ ꯊꯥꯗꯣꯛꯂꯝ ꯑꯩ ꯆꯠꯂꯒꯦ꯫ ꯃꯍꯥꯛꯅ ꯂꯩꯍꯧꯔꯤꯕ ꯃꯐꯝ ꯑꯗꯨꯁꯨ ꯂꯥꯏꯔꯝ ꯇꯤꯂꯝ ꯌꯥꯝꯅ ꯀꯟꯕ ꯃꯐꯝ꯫ ꯍꯨꯠ ꯂꯥꯎꯅ ꯂꯩꯔꯒ ꯂꯥꯏꯉꯝ ꯁꯥꯐꯕꯅ ꯂꯩꯍꯧꯔꯤꯕ ꯃꯐꯝ ꯑꯗꯨꯒꯤ ꯃꯥꯏꯀꯩ ꯇꯝꯅ ꯄꯥꯏꯔꯛꯄꯅꯤ꯫ ꯃꯇꯝ ꯑꯁꯤꯗꯅꯤ ꯁꯥꯐꯕꯒꯤ ꯍꯦꯛ ꯃꯅꯥꯛꯇ ꯅꯨꯄꯤ ꯑꯍꯨꯝꯒꯤ ꯁꯕꯥꯟ ꯃꯥꯟꯕ, ꯃꯃꯥꯏ ꯃꯃꯤꯠ ꯑꯗꯨ ꯏꯀꯣꯞ ꯀꯣꯞꯁꯟꯕ, ꯃꯁꯝ ꯃꯔꯨ 10-20 ꯃꯨꯛꯀꯪ ꯍꯧꯕ, ꯃꯈꯨꯠ ꯃꯁꯥꯗꯨ ꯁꯔꯨꯅ ꯎꯟꯁꯥ ꯀꯨꯞꯁꯤꯜꯂꯕ ꯀꯌꯥꯅ ꯁꯥꯐꯕꯒꯤ ꯃꯔꯦꯡꯕꯥꯜ ꯃꯀꯣꯛ ꯑꯗꯨ ꯄꯥꯏꯔꯒ ꯂꯣꯛꯆꯞ ꯑꯁꯣꯝꯗ ꯆꯤꯡꯁꯤꯟꯈꯤꯒꯗꯝ ꯇꯧꯔꯦ꯫ ꯂꯥꯏꯉꯝꯅ, "ꯉꯥꯏꯈꯣ, ꯀꯅꯥ ꯀꯅꯥꯅꯣ ꯑꯗꯨꯗ ꯂꯩꯔꯤꯕꯗꯣ?" ꯍꯥꯏꯗꯅ ꯂꯥꯏꯉꯝ ꯈꯪꯄꯥꯏ ꯄꯥꯏꯁꯤꯜꯂꯛꯂꯝꯃꯤ꯫ ꯃꯗꯨ ꯎꯕꯗ ꯐꯠꯇ꯭ꯔꯕ ꯂꯥꯏ ꯅꯨꯄꯤ ꯑꯍꯨꯝ ꯑꯗꯨ ꯄ꯭ꯔꯪ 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 ꯃꯆꯤꯜ ꯑꯗꯨꯗ ꯄꯪꯁꯣꯟꯅ ꯁꯣꯟꯅꯔꯒ ꯅꯥꯀꯟꯗꯨꯗ ꯂꯩꯔꯤꯕ ꯂꯣꯛ ꯑꯗꯨꯗ ꯆꯣꯡꯊꯅꯈ꯭ꯔꯦ, ꯆꯕꯨꯡ ꯆꯕꯨꯡ ꯍꯥꯏꯗꯨꯅ꯫ ꯆꯠꯆꯥ, ꯈꯖꯤꯛꯇꯗ ꯉꯥꯏꯗ ꯉꯁꯥꯏ ꯊꯝꯂꯝꯕ ꯃꯐꯝ ꯑꯗꯨꯗꯒꯤ ꯐꯅ ꯌꯥꯝ ꯁꯥꯡꯅꯗꯤ ꯃꯁꯥꯁꯤ ꯆꯤꯡꯂꯝꯂꯕ ꯑꯣꯏꯔꯦꯀꯣ꯫ ꯈꯖꯤꯛꯇꯗ ꯉꯥꯏꯗꯀꯣ꯫ ꯁꯥꯐꯕ, ꯑꯩ ꯂꯥꯛꯂꯤ꯫ ꯏꯁꯤꯡꯁꯤꯗꯒꯤ ꯂꯥꯏ ꯀꯥꯔꯛꯂꯤꯕ ꯑꯣꯏꯔꯦ꯫ ꯆꯤꯡ ꯃꯥꯟ ꯎꯃꯪ ꯋꯥꯃꯪ ꯂꯣꯛ ꯍꯥꯏꯕꯁꯤꯗꯕꯨ ꯈꯣꯌꯨꯝ ꯂꯥꯏꯁꯤꯡꯒꯤ ꯀꯥꯏꯗꯣꯡꯐꯝꯅꯤ, ꯆꯥꯛꯇꯥꯐꯝꯅꯤ, ꯂꯩꯀꯨꯠ ꯂꯩꯔꯥꯏꯅꯤ ꯍꯥꯏꯅꯔꯤꯕꯅꯤ꯫ ꯃꯐꯝ ꯑꯁꯤꯗ ꯀꯨꯏꯅ ꯄꯟꯊꯗꯨꯅ ꯃꯍꯥꯛ ꯊꯝꯕ ꯃꯍꯧꯁꯥꯗꯦ꯫ ꯄꯨꯗꯨꯅ ꯆꯠꯂꯔꯒꯦ꯫ ꯁꯥꯐꯕ, ꯑꯩ, ꯌꯥ ꯍꯥꯏꯗꯨꯅ ꯁꯥꯐꯕꯗꯨꯕꯨ ꯀꯣꯟꯈꯠꯂꯦ ꯍꯥꯏꯔꯒ ꯃꯥꯏꯕ ꯇꯣꯔꯦꯟꯒꯤ ꯃꯆꯥ ꯂꯥꯏꯉꯝ ꯃꯍꯥꯛ ꯅꯣꯡꯃꯗꯣꯜ ꯑꯇꯤꯌꯥꯊꯛꯇ ꯄꯥꯏꯈꯠꯅ ꯃꯐꯝ ꯑꯁꯤꯕꯨ ꯊꯥꯗꯣꯛꯂꯝꯂꯒ ꯁꯥꯐꯒꯗꯕ ꯃꯐꯝ ꯑꯃꯒꯤ ꯃꯥꯏꯀꯩ ꯇꯝꯅ ꯄꯨꯗꯨꯅ ꯂꯥꯛꯂꯝꯃꯤ꯫ ꯑꯍꯤꯡ ꯆꯥꯕꯣꯛꯀꯤ ꯃꯇꯝꯁꯤꯗꯅꯤ ꯅꯥꯀꯜ ꯑꯃꯔꯣꯝꯗꯅ ꯀꯝꯗꯧꯔꯤꯕ? ꯈꯨꯜ ꯑꯗꯣ ꯃꯤ ꯏꯆꯤꯛ ꯆꯤꯛꯏ, ꯏꯇꯥꯛ ꯇꯥꯛꯏ, ꯃꯤꯆꯤꯛ ꯃꯤꯔꯥꯎꯈꯣꯜ ꯑꯃꯠꯇ ꯇꯥꯗꯦ꯫ ꯑꯗꯨꯕꯨ ꯈꯨꯟꯖꯥ ꯀꯌꯥꯒꯤ ꯃꯔꯛꯇꯒꯤ ꯃꯤꯑꯣꯏ ꯈꯔ ꯑꯃꯗꯤ ꯍꯧꯖꯤꯛ ꯐꯥꯎꯕ ꯇꯨꯡꯈꯨꯟ ꯇꯥꯟꯗꯅ ꯂꯩꯅꯔꯤꯕꯅꯤ꯫ ꯇꯨꯝꯕ ꯌꯥꯗꯗꯅ, ꯃꯔꯝꯗꯤ ꯑꯀꯤ ꯇꯨꯖꯨꯡꯕ ꯃꯇꯣꯏꯅꯅ ꯊꯣꯛꯂꯛꯂꯕꯅꯤꯅ, ꯅꯨꯃꯤꯗꯥꯡ ꯇꯨꯝꯕꯗ ꯀꯔꯤꯕꯨ ꯊꯣꯛꯂꯒꯗꯕ, ꯀꯔꯤꯕꯨ ꯑꯣꯏꯔꯛꯀꯗꯕ ꯈꯟꯅ ꯇꯨꯝꯕ ꯌꯥꯗꯗꯅ ꯂꯩꯅꯔꯤꯕ ꯉꯥꯛꯇꯅꯤ꯫ ꯃꯌꯥꯝꯁꯤꯒꯤ ꯃꯅꯨꯡꯗ ꯉꯔꯥꯡꯇꯁꯨ ꯁꯨꯅꯤꯄꯥꯕꯨ ꯀꯧꯅ ꯃꯁꯨ ꯅꯤꯄꯥꯕꯨ ꯆꯤꯡꯒꯦ ꯇꯧꯔꯝꯕ ꯏꯃꯨꯡ ꯑꯗꯨꯒꯤ ꯃꯤꯑꯣꯏꯁꯤꯡ ꯑꯗꯨꯁꯨꯅꯤ꯫ ꯊꯣꯕꯥ, ꯄꯨꯄꯨ ꯂꯩꯔꯤꯕꯁꯤꯗꯤ ꯅꯪꯕꯨ ꯇꯨꯝꯃꯨ ꯀꯩꯗꯧꯔꯕꯒꯦ? ꯉꯁꯤꯗꯤ ꯄꯨꯄꯨꯒ ꯇꯨꯝꯒꯦ ꯍꯥꯏꯗꯅ ꯅꯪ ꯄꯨꯄꯨꯒꯤ ꯅꯥꯛꯇ ꯂꯥꯛꯂꯤꯕ ꯅꯠꯇ꯭ꯔꯥ? ꯇꯨꯝꯃꯨ, ꯇꯨꯝꯃꯨ, ꯄꯨꯄꯨ ꯁꯪꯒꯦꯀꯣ꯫ ꯄꯨꯄꯨ, ꯑꯩ ꯇꯨꯝꯕ ꯀꯤꯖꯩꯌꯦ, ꯑꯩ ꯇꯨꯝꯕ ꯀꯤꯖꯩ꯫ ꯀꯔꯤꯒꯤ ꯀꯤꯔꯤꯕꯅꯣꯅꯦ ꯏꯁꯨꯕꯣ, ꯍꯥ? ꯄꯨꯄꯨꯅ ꯐꯃꯥꯡꯁꯤꯗ ꯐꯝꯃꯒ ꯁꯪꯉꯨ ꯍꯥꯏꯕ꯭ꯔꯣ? ꯅꯈꯣꯏ ꯄꯥꯕ ꯏꯃꯥꯈꯣꯏꯒꯤ ꯃꯅꯥꯛꯇꯁꯨ ꯏꯔꯦꯟꯖꯅ ꯇꯨꯝꯃꯨꯁꯨ ꯍꯥꯏꯕꯁꯨ ꯌꯥꯗꯦ, ꯍꯥ? ꯄꯨꯄꯨ, ꯑꯩ ꯇꯥ ꯆꯧꯉꯝꯕ ꯀꯤꯖꯩ꯫ ꯃꯍꯥꯛꯇꯤ ꯑꯩꯕꯨ ꯍꯦꯛ ꯍꯦꯛ ꯑꯍꯤꯡꯗ ꯀꯧꯏꯗꯨꯗꯤ꯫ ꯑꯉꯥꯡꯁꯤꯅ ꯁꯤ ꯌꯧꯅ ꯀꯤꯕꯒꯤ ꯏꯊꯤꯜ ꯑꯃ ꯐꯥꯎꯔꯤꯕꯁꯤꯅꯗꯤ꯫ ꯑꯊꯨꯕ ꯃꯇꯝꯗ ꯑꯃꯥꯏꯁꯤ ꯂꯣꯟꯆꯠꯄ ꯑꯃꯗ ꯌꯦꯡꯍꯧꯗ꯭ꯔꯕꯗꯤ ꯈꯨꯜ ꯑꯁꯤ ꯐꯤꯕꯝ ꯑꯃ ꯇꯧꯔꯛꯀꯅꯤꯅ꯫ ꯑꯩꯈꯣꯏꯒꯤ ꯌꯨꯝ ꯈꯛꯇ ꯅꯠꯇꯅ ꯑꯇꯣꯞꯄ ꯃꯐꯝ ꯑꯁꯤꯒꯤ ꯈꯨꯟꯖꯥ ꯃꯤꯑꯣꯏꯁꯤꯡꯁꯨ ꯊꯦꯡꯅꯩ, ꯎꯅꯩ, ꯇꯝꯅꯩ ꯍꯥꯏꯕꯗꯤ ꯃꯇꯣꯏꯅꯅ ꯌꯥꯎꯔꯛꯂꯕꯅꯤ꯫ ꯊꯪꯅꯕ ꯈꯨꯜ ꯑꯃ ꯑꯅꯤ ꯂꯩꯔꯤꯕꯁꯤꯗꯁꯨ ꯃꯁꯛ ꯊꯣꯛꯄ ꯑꯃꯥꯏꯕ ꯑꯃꯥꯏꯕꯤ ꯑꯃꯠꯇꯁꯨ ꯂꯩꯇꯦ꯫ ꯍꯥꯟꯅꯅ ꯑꯃꯥꯏꯕ ꯑꯃꯥꯏꯕꯤ ꯂꯩꯔꯝꯕ ꯈꯨꯜꯁꯤꯡꯗꯤ ꯇꯨꯝꯅꯁꯨ ꯃꯥꯡ ꯇꯥꯛꯈ꯭ꯔꯦ꯫ ꯁꯨꯝꯅ ꯍꯥꯏꯔꯤꯉꯩ ꯁꯔꯛꯇ ꯑꯍꯜ ꯑꯁꯤꯅ ꯇꯨꯝꯂꯤꯕ ꯂꯥꯏ ꯀꯥ ꯑꯁꯤꯒꯤ ꯅꯥꯀꯜꯒꯤ ꯊꯣꯡꯅꯥꯎ, ꯎꯒꯤ ꯊꯣꯡꯅꯥꯎ ꯑꯃ ꯐꯥꯠꯂꯤꯕꯗꯨꯗ ꯀꯣꯛ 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 ꯍꯥꯏꯗꯨꯅ ꯊꯣꯡꯅꯥꯎ ꯑꯗꯨꯗ ꯊꯤꯜꯂꯛꯏ꯫ ꯈꯪꯂꯦ ꯑꯍꯜ ꯑꯁꯤꯅꯗꯤ ꯃꯁꯤ ꯂꯥꯏꯗꯨꯅꯤ ꯍꯥꯏꯕꯗꯨ꯫ ꯈꯨꯝꯗꯦ, ꯑꯝ ꯑꯝ ꯍꯥꯏꯗꯨꯅ ꯈꯧꯗꯦ ꯑꯃꯈꯛꯇꯃꯛ ꯇꯧꯔꯝꯃꯤ꯫ ꯊꯣꯡꯅꯥꯎ ꯊꯤꯟꯕꯗꯨ ꯆꯞ ꯂꯦꯞꯈ꯭ꯔꯦ ꯍꯥꯏꯔꯒ ꯊꯣꯡꯅꯥꯎꯗꯨ ꯍꯦꯛ ꯒꯤꯠ ꯒꯤꯠ ꯅꯝꯃꯛꯄꯅꯤ꯫ ꯑꯍꯜ ꯑꯁꯤꯒꯤ ꯊꯣꯡꯅꯥꯎ ꯑꯁꯤꯗꯤ ꯈꯖꯤꯛ ꯆꯦꯛꯁꯤꯟꯅ ꯁꯥꯏ꯫ ꯊꯣꯡꯃꯥꯏ ꯈꯛꯇꯃꯛ ꯄꯥꯟꯗꯦ꯫ ꯊꯣꯡꯅꯥꯎ ꯑꯁꯤꯗ ꯃꯔꯝ ꯁꯥꯡꯅ ꯁꯥꯡꯅ ꯋꯥꯅ ꯐꯖꯅ ꯏꯠꯂꯦ ꯍꯥꯏꯔꯒ ꯃꯄꯥ ꯆꯨꯝꯅ ꯁꯦꯝꯂꯤꯕꯅꯤ꯫ ꯃꯤꯒꯨꯝꯕ ꯂꯤꯠꯁꯤꯜꯂꯛꯄ, ꯆꯪꯁꯤꯜꯂꯛꯄ ꯌꯥꯗꯅꯕꯒꯤ ꯃꯑꯣꯡꯗ ꯌꯥꯝꯅ ꯆꯦꯛꯁꯤꯟꯅ ꯂꯩꯕ ꯊꯣꯡꯅꯥꯎ꯫ ꯑꯗꯨꯕꯨ ꯊꯣꯡꯅꯥꯎ ꯑꯁꯤ ꯅꯝꯈꯥꯏꯕꯒꯤ ꯃꯇꯥꯒꯨꯝ ꯏꯜꯂꯛꯂꯕꯗ ꯐꯛꯂꯥꯡ ꯑꯁꯤ ꯆꯠꯀꯗꯕꯒꯤ ꯅꯤꯛ ꯅꯤꯛ ꯂꯥꯎꯔꯛꯏ꯫ ꯂꯩꯔꯪ ꯇꯥꯕ ꯌꯨꯝꯒ ꯑꯣꯏꯗꯕꯅꯤ꯫ "ꯍꯩ ꯅꯄꯥ ꯌꯥꯏ ꯃꯤ ꯃꯆꯥ ꯀꯅꯥꯅꯣ ꯑꯍꯤꯡ ꯑꯁꯤꯗ ꯊꯣꯡꯅꯥꯎ ꯐꯛꯀꯥꯏꯔꯛꯀꯗꯧꯔꯤꯕꯁꯤ? ꯍꯅꯨꯕ ꯑꯩꯒꯤ ꯆꯩꯁꯨ ꯆꯥꯒꯦꯔꯣ? ꯅꯄꯥ ꯌꯥꯏ ꯃꯤ ꯃꯆꯥ, ꯌꯥꯝꯅ ꯊꯨꯅ ꯆꯠꯂꯨ꯫ ꯅꯃꯥ ꯅꯃꯥꯅ ꯋꯥꯔꯛ ꯋꯥꯇꯦꯝꯗꯕ ꯀꯅꯥꯏ ꯄꯥꯈꯣꯟ ꯊꯥꯔꯛꯏ ꯅꯪ ꯃꯐꯝ ꯑꯁꯤꯗ ꯂꯥꯛꯂꯤꯕꯗꯤ?" ꯑꯄꯤꯛꯄ, ꯇꯥꯕꯗ ꯌꯥꯝꯅ ꯍꯩꯅꯔꯣꯏꯗꯕ ꯈꯣꯟꯖꯦꯜ ꯑꯃꯗ, "ꯏꯃꯥ ꯀꯣꯛ ꯆꯥꯒꯦ, ꯏꯄꯥ ꯀꯣꯛ ꯄꯤꯌꯨ" ꯍꯥꯏꯗꯨꯅ ꯍꯥꯏꯔꯛꯂꯝꯃꯤ꯫ ꯑꯉꯥꯡ ꯑꯗꯨ ꯐꯟ ꯆꯣꯡꯈꯠꯂꯒ ꯃꯃꯥ ꯀꯧꯅ ꯃꯄꯨ ꯑꯁꯤꯗ ꯀꯣꯟꯅ ꯀꯞ ꯍꯧꯔꯛꯂꯤ꯫ "ꯆꯆꯥ, ꯏꯃꯥ ꯀꯣꯛ ꯆꯥꯒꯦ, ꯏꯄꯥ ꯀꯣꯛ ꯆꯥꯒꯦ" ꯀꯥꯏꯅ ꯍꯥꯏꯕ ꯁꯥꯔꯤ꯫ ꯂꯥꯏꯅꯤꯡꯊꯧ ꯃꯄꯥꯜ ꯊꯣꯛꯅꯕ ꯁꯛꯇ꯭ꯔ ꯇꯧꯔꯛꯂꯤꯕꯅꯤꯅꯦ꯫ ꯃꯆꯣꯡ ꯄꯥꯛ ꯅꯥꯏꯗꯕ꯫ "ꯍꯩ! ꯅꯃꯥ ꯄꯣꯛꯄꯤ, ꯅꯄꯥ ꯄꯣꯛꯄꯗꯨꯒꯤ ꯃꯀꯣꯛ ꯆꯥꯔꯨꯆꯣ ꯆꯠꯂꯨ꯫ ꯂꯝꯖꯥ ꯁꯔꯥꯁꯤꯗꯤ ꯅꯪꯒꯤ ꯅꯊꯤꯕꯣꯡ ꯆꯔꯥ ꯅꯣꯡꯗꯝꯕ ꯃꯐꯝ ꯑꯣꯏꯕꯣꯏ ꯅꯤꯡꯕ꯭ꯔꯥ? ꯆꯠꯂꯨ!" ꯍꯥꯏꯗꯨꯅ ꯑꯍꯜ ꯑꯗꯨꯅ ꯍꯥꯏꯔꯒ ꯊꯣꯡꯅꯥꯎ ꯑꯗꯨꯗ ꯃꯍꯥꯛ ꯃꯈꯨꯠ ꯑꯗꯨꯅ ꯄꯣꯞ ꯄꯣꯞ ꯍꯥꯏꯗꯨꯅ ꯊꯥꯈꯤꯕꯅꯤ꯫ ꯃꯗꯨꯗꯒꯤ ꯑꯃꯨꯛ ꯃꯍꯥꯛꯀꯤ ꯊꯣꯡꯅꯥꯎ ꯃꯄꯥ ꯑꯁꯤꯗꯒꯤ ꯇꯨꯡ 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 ꯍꯥꯏꯗꯨꯅ ꯆꯦꯟꯈ꯭ꯔꯦ꯫ ꯑꯗꯨꯒ ꯀꯔꯣꯝ ꯃꯥꯏꯀꯩꯗ ꯑꯃꯨꯛ ꯂꯥꯛꯈꯤ ꯍꯥꯏꯕꯕꯨ, ꯑꯉꯥꯡ ꯊꯣꯛꯄꯁꯤꯒꯤ ꯃꯃꯥ ꯃꯄꯥꯅ ꯂꯩꯔꯤꯕ ꯀꯥꯗꯨꯒꯤ ꯊꯣꯡꯅꯥꯎ ꯃꯄꯥꯗꯨꯗ ꯑꯃꯨꯛ ꯂꯥꯛꯂꯦ ꯍꯥꯏꯔꯒ ꯃꯁꯤꯗꯁꯨ ꯑꯃꯨꯛ ꯃꯇꯧꯔꯔꯕ ꯑꯣꯏꯔꯦ꯫ ꯊꯣꯛꯄꯒꯤ ꯃꯃꯥ ꯃꯄꯥ ꯃꯈꯣꯏꯁꯨ ꯇꯥꯔꯤ, ꯑꯗꯨꯕꯨ ꯑꯍꯜ ꯑꯣꯏꯕꯅ ꯊꯣꯏꯅ ꯀꯤꯗꯦ, ꯇꯨꯃꯤꯟ ꯇꯨꯃꯤꯟ ꯂꯩꯅꯩ꯫ ꯊꯣꯛꯄꯒꯤ ꯃꯆꯦ ꯊꯣꯏꯕꯤ ꯑꯗꯨꯗꯤ ꯀꯤꯕꯅ ꯅꯤꯛꯂꯤ꯫ "ꯏꯃꯥ, ꯀꯩꯅꯣ ꯇꯧꯔꯤꯁꯦ? ꯕꯥꯕꯥ, ꯀꯩꯅꯣ ꯇꯧꯔꯤꯁꯦ?" ꯃꯃꯥ ꯃꯄꯥ ꯑꯅꯤꯃꯛꯇꯨꯅ "ꯂꯥꯡꯒꯅꯨ, ꯇꯨꯃꯤꯟꯅ ꯂꯩꯌꯨ, ꯀꯧꯔꯛꯄꯗ ꯈꯨꯝꯃꯛꯄ ꯌꯥꯗꯦ, ꯇꯨꯃꯤꯟꯅ ꯂꯩꯒꯗꯕꯅꯤ" ꯍꯥꯏꯗꯨꯅ ꯏꯪꯒꯤꯠ ꯇꯧꯔꯤ꯫ ꯊꯣꯡꯅꯥꯎ ꯑꯗꯨ ꯑꯃꯨꯛ ꯊꯤꯜꯂꯝꯂꯦ ꯍꯥꯏꯔꯒ ꯑꯍꯜꯒꯤ ꯀꯥꯗ ꯇꯧꯔꯛꯄ ꯑꯗꯨꯒꯨꯝꯅ ꯒꯤꯠ ꯒꯤꯠ ꯍꯦꯛꯇ ꯐꯛꯀꯥꯏꯔꯒꯤ ꯃꯇꯥꯒꯨꯝ ꯅꯝꯂꯛꯄꯅꯤ꯫ ꯁꯨꯝꯅ ꯇꯧꯔꯛꯄꯗꯨꯗꯗꯤ ꯃꯈꯣꯏꯒꯤ ꯊꯣꯡꯅꯥꯎꯁꯤꯗꯤ ꯀꯥ ꯍꯦꯟꯅꯒ ꯆꯦꯠꯅ ꯁꯥꯈꯤꯗꯕ ꯑꯣꯏꯕꯅꯔ ꯀ꯭ꯔꯦꯛ ꯀ꯭ꯔꯦꯛ ꯂꯥꯎꯔꯛꯅ ꯐꯛꯂꯥꯡ ꯃꯆꯦꯠ ꯐꯥꯎꯕ ꯅꯤꯡꯈꯥꯏꯔꯒ ꯀꯦꯜꯂꯛ ꯃꯈꯣꯏꯒꯤ ꯐꯃꯨꯡ ꯑꯗꯨꯗ ꯇꯥꯔꯛꯂꯦ꯫ ꯃꯗꯨꯗꯒꯤ ꯊꯣꯏꯕꯤ ꯑꯗꯨꯗꯤ ꯀꯞꯄꯤ꯫ ꯃꯄꯥꯅ ꯃꯆꯥ ꯑꯁꯤꯕꯨ ꯀꯞꯄ ꯊꯦꯝꯃꯨ ꯍꯥꯏꯗꯨꯅ ꯃꯃꯥꯗ ꯏꯪꯒꯤꯠ ꯄꯤ꯫ ꯑꯉꯥꯡꯁꯤ ꯋꯥꯟꯊꯉꯩ ꯀꯞꯂꯛꯂꯤ꯫ ꯊꯣꯛꯄ ꯍꯥꯏꯔꯤꯕ ꯑꯉꯥꯡꯁꯤꯒ ꯏꯍꯟ ꯍꯟꯅꯕ ꯅꯠꯇꯦ, ꯅꯥꯎꯔꯣꯜ ꯈꯨꯅ ꯌꯥꯎꯈꯤꯕ ꯃꯆꯦꯒ ꯑꯣꯏꯕꯅꯤ꯫ ꯀꯞꯄꯗꯨ ꯂꯦꯞꯄꯨ ꯌꯥꯔꯛꯇꯕꯗꯒꯤ ꯁꯣꯏꯗꯅ ꯈꯨꯗꯣꯡꯊꯤꯕ ꯇꯥꯅꯈꯤꯕ ꯇꯥꯔꯦ꯫ ꯏꯃꯨꯡ ꯑꯁꯤ ꯃꯅꯥ ꯃꯅꯤꯜ ꯅꯥꯏꯅ ꯂꯥꯏꯅꯤꯡꯊꯧ ꯃꯄꯥꯜ ꯊꯣꯛꯈꯤꯕ ꯇꯥꯔꯦ꯫ ꯑꯍꯤꯡꯗ ꯑꯉꯥꯡꯅ ꯀꯞꯄꯁꯤ ꯈꯜꯂꯗꯨꯅ ꯃꯄꯥꯗꯨꯅ ꯃꯩꯌꯥ ꯑꯗꯨꯗ ꯐꯤꯗꯨ ꯆꯔꯦ ꯆꯠ ꯇꯥꯔꯦ ꯍꯥꯏꯔꯒ ꯒꯤꯠ ꯐꯤꯕꯨꯜ ꯅꯝꯃꯤ꯫ ꯑꯉꯥꯡꯗꯨ ꯃꯗꯨꯗꯒꯤ ꯇꯨꯃꯤꯟꯅ ꯂꯦꯞꯈ꯭ꯔꯦ꯫ ꯌꯥꯝꯅ ꯀꯟꯅ ꯑꯥ ꯌꯧꯅ ꯅꯝꯁꯤꯟꯈꯤꯕ ꯅꯠꯇꯦ, ꯈꯖꯤꯛꯈꯛ ꯅꯝꯁꯤꯟꯕꯅꯤ꯫ ꯃꯗꯨꯗꯒꯤ ꯃꯃꯥꯅ ꯃꯆꯥꯅꯤꯄꯤ ꯊꯣꯏꯕꯤ ꯑꯗꯨꯕꯨ ꯃꯀꯣꯛꯇ ꯅꯥꯟꯊꯔꯒ ꯊꯝꯂꯦ꯫ "ꯏꯄꯥ ꯃꯀꯣꯛ ꯆꯥꯒꯦ, ꯏꯃꯥ ꯃꯀꯣꯛ ꯆꯥꯒꯦ, ꯄꯤꯌꯨ, ꯄꯤꯌꯨ" ꯍꯥꯏꯗꯨꯅ ꯌꯦꯅꯈꯥ ꯑꯗꯣꯝꯗꯒꯤ ꯍꯥꯏꯔꯛꯂꯦ꯫ ꯑꯉꯥꯡ ꯑꯗꯨ ꯍꯤꯛ ꯍꯤꯛ ꯆꯤꯡꯅ ꯃꯤꯍꯨꯜ ꯗꯪ ꯗꯪ ꯆꯣꯡꯂꯤ꯫ ꯃꯄꯥꯅ, "ꯏꯄꯥꯒꯤ ꯏꯕꯦꯝꯃ, ꯀꯔꯤꯁꯨ ꯇꯧꯔꯣꯏꯅꯤ, ꯑꯩꯈꯣꯏꯅ ꯈꯨꯝꯗꯪ ꯈꯨꯝꯕꯤꯗ꯭ꯔꯒ ꯂꯣꯏꯔꯦ꯫ ꯅꯪꯒꯤ ꯄꯥꯕ ꯂꯩꯔꯤꯕꯁꯤꯗꯤ ꯀꯔꯤꯒꯤ ꯅꯪꯅ ꯀꯞꯂꯤꯕꯅꯣ? ꯅꯅꯥꯎ ꯅꯤꯄꯥ ꯐꯥꯎꯕ ꯃꯋꯥꯈꯣꯜ ꯃꯤꯅꯤꯜꯈꯣꯜ ꯇꯥꯗꯦ꯫ ꯅꯍꯥꯛ ꯅꯨꯄꯤ ꯅꯠꯇ꯭ꯔꯣ? ꯅꯨꯄꯤ ꯑꯣꯏꯔꯕꯗꯤꯅꯦ, ꯅꯍꯥꯛꯅ ꯅꯨꯄꯤ ꯊꯣꯛꯅ ꯂꯩꯒꯗꯕꯅꯤ꯫ ꯑꯩꯈꯣꯏ ꯀꯔꯤꯁꯨ ꯇꯧꯗ꯭ꯔꯤꯕꯁꯤꯗꯤ꯫" ꯍꯥꯏꯕꯒ ꯇꯧꯕꯒ ꯈꯪꯍꯧꯗꯦ, ꯐꯛꯂꯥꯡꯁꯤꯗ ꯕꯣ ꯕꯣ ꯈꯨꯄꯥꯛꯅ ꯊꯥꯔꯒ ꯇꯞꯅ ꯇꯞꯅ ꯅꯞ ꯅꯞꯇꯅ ꯀꯥꯈꯠꯈ꯭ꯔꯦ꯫ ꯑꯗꯨꯒ ꯃꯈꯣꯏꯒꯤ ꯌꯨꯝꯊꯛ ꯑꯗꯣꯝꯗ ꯐꯜ ꯂꯥꯎꯅ ꯆꯣꯡꯈꯠꯈꯤꯔꯝꯃꯤ꯫ ꯌꯨꯝꯊꯪ ꯑꯁꯤꯗꯤ ꯍꯦꯛꯇ ꯏꯅ ꯀꯨꯞꯂꯤꯕ ꯌꯨꯝ ꯑꯗꯨꯕꯨ ꯏꯗꯨ ꯁꯤꯕ ꯍꯧꯔꯛꯄꯅꯤ꯫ ꯇꯥꯕꯗ ꯌꯥꯝꯅ ꯍꯩꯅꯔꯣꯏꯗꯕ ꯈꯣꯟꯖꯦꯜ ꯑꯃꯗ ꯈꯤꯈꯥ ꯈꯤꯈꯥ ꯍꯥꯏꯗꯨꯅꯁꯨ ꯅꯣꯛꯂꯤ꯫ ꯃꯃꯤꯠꯀ ꯇꯔꯥꯎ ꯇꯔꯥꯎ ꯄꯥꯡꯂꯒ ꯆꯥꯎꯉꯝꯕꯒꯤ ꯊꯋꯥꯏ ꯃꯤꯔꯦꯜ ꯑꯁꯤ ꯑꯉꯥꯡ ꯃꯆꯥ ꯑꯃꯒꯨꯝ ꯈꯪꯄꯤꯛ ꯄꯤꯛꯁꯜꯂꯤ ꯍꯥꯏꯔꯒꯅꯤ ꯌꯨꯝ ꯑꯁꯤꯗ ꯇꯝꯅꯔꯤꯕꯁꯤ꯫ ꯑꯍꯤꯡꯒꯤ ꯃꯇꯝ ꯈꯖꯤꯛ ꯂꯥꯟꯊꯔꯛ, ꯅꯣꯡꯉꯥꯜꯂꯝꯗꯥꯏꯒꯤ ꯃꯇꯝ ꯄꯨꯡ 3ꯒ ꯇꯥꯁꯤꯜꯂꯛꯂꯕ ꯃꯇꯝ ꯌꯧꯁꯤꯜꯂꯛꯄꯁꯤꯗ ꯅꯥꯀꯜ ꯑꯃꯔꯣꯝꯗꯅ ꯀꯝꯗꯧꯔꯤ? ꯎ ꯑꯗꯨꯗ ꯈꯣꯡꯒ꯭ꯔꯥꯏꯆꯟ ꯑꯗꯨꯃꯛ ꯐꯝꯂꯤ꯫ ꯊꯥꯖꯒꯤ ꯃꯃꯥꯒꯤ ꯃꯁꯥꯗ ꯌꯥꯎꯔꯤꯕ ꯃꯇꯤꯛ ꯃꯌꯥꯏ ꯈꯔ ꯑꯗꯨꯁꯨ ꯀꯅꯥꯒꯤ ꯃꯐꯝꯗ, ꯆꯣꯊꯦꯒꯤ ꯃꯐꯝꯗ ꯁꯤꯟꯅꯕꯤꯔꯕ ꯃꯇꯨꯡꯗ, ꯃꯈꯣꯏ ꯃꯃꯥ ꯃꯆꯥꯁꯨ ꯂꯥꯏꯅꯤꯡꯊꯧ ꯁꯅꯥꯃꯍꯤꯕꯨ ꯃꯄꯨꯛꯅꯤꯡ ꯆꯦꯠꯅ ꯅꯤꯡꯖꯔꯤ꯫ ꯃꯄꯨꯛꯅꯤꯡ ꯐꯤꯔꯩ ꯆꯦꯠꯅ ꯅꯤꯡꯈꯤꯕꯅꯤꯅ ꯃꯈꯣꯏ ꯅꯤꯄꯤ ꯀꯥꯡꯂꯨꯞ ꯑꯁꯦ ꯂꯥꯏꯅꯤꯡꯊꯧꯅꯁꯨ ꯊꯧꯖꯥꯟꯕꯤꯕ ꯍꯥꯏꯕꯗꯨꯃ ꯑꯣꯏꯔꯝꯃꯤ꯫ ꯑꯍꯤꯡ ꯑꯁꯤꯗ ꯈꯣꯡꯒ꯭ꯔꯥꯏꯖꯅ ꯉꯁꯥꯏ ꯃꯈꯩ ꯇꯔꯪ ꯋꯥꯈꯜ ꯑꯃꯗ ꯂꯩꯔꯨꯔꯕ ꯆꯣꯊꯤ ꯑꯗꯨ ꯍꯧꯖꯤꯛ ꯈꯛꯇꯗ ꯃꯃꯤꯠ ꯁꯤꯡꯉꯛꯂꯦ꯫ ꯅꯤꯡꯁꯥ ꯁꯨꯔ ꯆꯥꯎꯅ ꯍꯣꯜꯂꯒ ꯃꯃꯤꯠ ꯈꯪꯄꯥꯡ ꯄꯥꯡꯊꯣꯔꯛꯄꯗ ꯑꯀꯣꯏꯕꯁꯤ ꯄꯨꯡꯃꯝ ꯃꯝꯂꯒ ꯂꯩꯔꯝꯃꯤ꯫ ꯃꯃꯤꯠ ꯀꯨꯏꯅ ꯎꯏꯁꯜꯂꯨꯔꯒ ꯄꯥꯡꯊꯣꯔꯛꯄꯒꯨꯝ ꯃꯝꯕꯅꯤ꯫ ꯉꯥꯏꯍꯥꯛꯀꯤ ꯃꯇꯨꯡꯗ ꯊꯥꯕꯜꯒꯤ ꯃꯉꯥꯜꯅ ꯌꯦꯜꯂꯔꯤꯕꯗꯨ ꯂꯣꯏꯅꯃꯛ ꯉꯥꯟꯊꯣꯔꯛꯂꯦ꯫ ꯆꯣꯊꯤ ꯁꯣꯔ ꯆꯥꯎꯅ ꯆꯥꯎꯅ ꯍꯣꯜꯂꯒ ꯃꯁꯥ ꯑꯁꯤ ꯀꯔꯤꯒꯨꯝꯕ ꯏꯀꯟ ꯀꯟꯈꯠꯄꯒꯨꯝꯅ ꯃꯑꯣꯡ ꯃꯇꯧ ꯑꯃ ꯆꯦꯜꯂꯛꯄꯗꯨꯗ ꯃꯍꯥꯛ ꯑꯁꯤꯕꯨ ꯃꯍꯥꯛ ꯃꯈꯨꯠ ꯑꯗꯨ ꯊꯥꯡꯒꯠꯆꯔꯦ ꯍꯥꯏꯔꯒ ꯃꯁꯥꯅ ꯃꯤꯠꯌꯦꯡ ꯇꯝꯅ ꯌꯦꯡꯖꯩ꯫ ꯑꯁꯨꯝ ꯇꯧꯅ ꯂꯩꯔꯤꯉꯩ ꯆꯩꯔꯛꯇ ꯑꯃꯥꯏꯕ ꯇꯣꯂꯦꯟꯒꯤ ꯃꯆꯥ ꯂꯥꯏꯉꯝꯅ ꯁꯥꯐꯕꯗꯨꯕꯨ ꯄꯝꯂꯦ ꯍꯥꯏꯔꯒ ꯃꯈꯣꯏꯅ ꯂꯩꯔꯤꯕ ꯆꯤꯡ ꯑꯁꯤ ꯂꯥꯟꯅ ꯄꯥꯏꯔꯒ ꯆꯠꯈꯤ꯫ ꯂꯥꯏꯉꯝꯅꯁꯨ ꯈꯪꯏ, ꯃꯐꯝ ꯑꯁꯤꯗ ꯃꯍꯥꯛꯀꯤ ꯃꯆꯜꯅꯨꯄꯤ ꯃꯌꯣꯝꯕꯤꯒꯤ ꯃꯃꯥꯟꯅꯕꯤ ꯊꯥꯖꯍꯣꯏ ꯄꯨꯂꯞ ꯃꯐꯝ ꯑꯁꯤꯗ ꯂꯩ ꯍꯥꯏꯕꯗꯨ꯫ ꯑꯗꯨꯕꯨ ꯊꯣꯏꯅ ꯃꯍꯥꯛꯅ ꯌꯦꯡꯂꯨꯗ꯭ꯔꯦ꯫ ꯃꯆꯜꯅꯨꯄꯤ ꯃꯌꯣꯝꯕꯤꯁꯤꯕꯨꯗꯤ ꯃꯍꯥꯛꯅ ꯋꯥꯔꯧꯅ ꯁꯥꯎꯔꯤꯕꯅꯤ꯫ ꯈꯣꯡꯒꯨꯜ ꯂꯤꯒꯦ ꯍꯥꯏꯗꯨꯅ ꯉꯥꯏꯍꯥꯛ ꯉꯥꯏꯍꯥꯛ ꯈꯜꯂꯛꯄ ꯇꯥꯔꯕꯁꯨ ꯁꯨꯡꯂꯤ ꯂꯤꯔꯣꯏ, ꯃꯁꯥꯅ ꯆꯠꯆꯈꯤꯕꯅꯤ, ꯃꯁꯥꯅ ꯃꯌꯨꯝꯗ ꯍꯟꯖꯔꯛꯀꯗꯕꯅꯤ ꯈꯟꯈꯤꯕꯗꯒꯤ ꯃꯊꯃꯣꯏꯅꯨꯡ ꯑꯗꯨꯗ ꯌꯦꯛꯈ꯭ꯔꯕꯅꯤ ꯂꯥꯏꯉꯝ꯫ ꯀꯗꯥꯏꯋꯥꯏꯗ ꯃꯍꯥꯛꯁꯤꯕꯨ ꯑꯩꯅ ꯐꯖꯅ ꯄꯜꯂꯒ ꯊꯝꯂꯔꯁꯤꯒꯦ? ꯐꯔꯦ꯫ ꯑꯥꯗ ꯂꯩꯔꯤꯕ ꯆꯤꯡꯗꯨꯝ ꯃꯆꯥ ꯑꯁꯤꯗ ꯍꯦꯛꯇ ꯊꯝꯂꯒꯦ꯫ ꯄꯥꯏꯊꯔꯛꯂꯦ ꯆꯤꯡꯗꯨꯝ ꯃꯆꯥ ꯑꯗꯨꯗ꯫ ꯆꯤꯡ ꯑꯁꯤꯁꯨ ꯃꯄꯥ ꯆꯥꯈꯩ ꯃꯃꯥꯡꯒꯤ ꯃꯇꯝꯗ ꯈꯨꯟꯗꯥꯔꯝꯕ, ꯍꯧꯖꯤꯛꯅ ꯈꯨꯟꯇꯥꯛ ꯂꯥꯟꯁꯤꯔꯕ ꯂꯥꯏ ꯁꯒꯣꯜꯁꯤꯡꯅ ꯇꯨꯍꯠꯄꯤꯈ꯭ꯔꯕ ꯈꯨꯜ ꯑꯃ ꯑꯣꯏꯗꯨꯅ ꯂꯩꯔꯝꯃꯤ꯫ ꯃꯆꯤ ꯑꯃꯗ ꯊꯥꯔꯦ ꯍꯥꯏꯔꯒ ꯂꯥꯏꯉꯝ ꯅꯤꯡꯁꯥ ꯁꯣꯔ ꯆꯥꯎꯅ ꯍꯣꯟꯗꯣꯛꯂꯒ ꯃꯍꯥꯛꯁꯨ ꯉꯥꯏꯍꯥꯛ ꯑꯋꯥ ꯄꯣꯊꯥꯅꯕꯒꯤꯗꯃꯛꯇ ꯍꯤꯞꯊꯈꯤꯔꯝꯃꯤ꯫ ꯃꯇꯝꯗꯤ ꯂꯦꯞꯄ ꯂꯩꯇꯅ ꯍꯧꯖꯤꯟꯈꯤ꯫ ꯅꯣꯡꯉꯥꯜꯂꯛꯂꯕ ꯃꯇꯝ, ꯅꯥꯀꯜ ꯑꯃꯔꯣꯝꯗꯅ ꯄꯨꯔꯨꯝꯊꯦꯜ ꯈꯨꯜꯗ ꯄꯨꯔꯨꯝꯊꯦꯜꯒꯤ ꯈꯨꯟꯖꯥꯁꯤꯡꯁꯨ ꯍꯥꯟꯅꯒꯤ ꯄꯨꯟꯁꯤ ꯃꯍꯤꯡꯗ ꯀꯔꯤꯁꯨ ꯊꯣꯏꯗꯣꯛꯅ ꯑꯍꯣꯡꯕ ꯍꯥꯏꯕꯗꯨ ꯂꯩꯇꯅ ꯑꯗꯨꯃꯛ ꯃꯔꯩꯔꯤ꯫ ꯑꯗꯨꯕꯨ ꯈꯨꯂꯥꯛꯄ ꯈꯨꯂꯥꯛꯄꯤ ꯂꯩꯇꯕ ꯍꯥꯏꯕꯁꯦ ꯃꯈꯣꯏ ꯀꯥꯡꯂꯨꯞ ꯑꯁꯤꯒꯤ ꯊꯥꯖꯅꯕꯤ ꯑꯣꯏꯅ ꯀꯥꯡꯈꯣꯡ ꯆꯥꯏꯔꯕ ꯈꯨꯜ ꯑꯃꯅꯤ ꯍꯥꯏꯗꯨꯅ ꯂꯩ꯫ ꯑꯗꯨꯃꯛ ꯐꯅ ꯑꯣꯏꯗꯨꯅꯁꯨ ꯈꯨꯂꯥꯛꯄ ꯈꯨꯂꯥꯛꯄꯤ ꯑꯣꯏꯕꯗ ꯂꯥꯟꯉꯝꯒꯤ ꯃꯇꯩ ꯃꯅꯥꯎ ꯅꯠꯇ꯭ꯔꯕꯗꯤ ꯃꯇꯤꯛ ꯆꯥꯕ ꯂꯩꯇꯕꯅꯤꯅ, ꯂꯥꯟꯉꯝ ꯍꯣꯏꯅꯁꯨ ꯑꯣꯏꯕꯤꯌꯨ ꯌꯥꯗꯕꯅꯤꯅ ꯃꯈꯣꯏ ꯑꯗꯨꯃꯛ ꯁꯤꯈꯥꯡ ꯈꯥꯡꯗꯨꯅ ꯂꯩꯕ ꯇꯥꯔꯝꯃꯤ ꯈꯨꯟꯖꯥ ꯃꯤꯑꯣꯏꯁꯤꯡꯗ꯫ ꯃꯈꯣꯏꯒꯤ ꯈꯨꯜꯒꯤ ꯃꯌꯥꯏꯗ ꯐꯥꯎꯒꯠꯂꯛꯂꯤꯕ ꯁꯅꯥ ꯈꯥꯉꯦꯜꯒꯤ ꯃꯑꯣꯡ ꯃꯇꯧ ꯑꯗꯨꯁꯨ ꯃꯈꯣꯏ ꯑꯗꯨꯃꯛ ꯆꯦꯠꯅ ꯈꯥꯖꯤꯜꯂꯦ ꯍꯥꯏꯔꯒ ꯊꯝꯈꯤꯕꯗꯒꯤ ꯀꯔꯤꯁꯨ ꯇꯧꯅꯗꯦ꯫ ꯑꯌꯨꯛꯀꯤ ꯃꯇꯝ ꯑꯁꯤꯗ ꯂꯥꯔꯉꯝꯅ ꯂꯨꯆꯤꯡꯂꯦ ꯍꯥꯏꯔꯒ ꯃꯈꯣꯏ ꯅꯤꯄꯥꯁꯤꯡ ꯃꯈꯣꯏꯒꯤ ꯑꯀꯣꯏꯕꯗ ꯂꯧ ꯄꯥꯝ ꯎꯅꯅꯕꯒꯤꯗꯃꯛꯇ ꯂꯩꯕꯥꯛ ꯇꯧꯔꯝꯃꯤ, ꯃꯈꯨꯠꯇ ꯌꯣꯠꯄꯥꯛ ꯄꯥꯏꯔꯦ ꯍꯥꯏꯔꯒ꯫ ꯍꯨꯃꯥꯡ ꯑꯅꯞꯄꯤ ꯀꯥꯡꯂꯦ꯫ ꯃꯝꯂꯤꯉꯩ ꯃꯇꯝꯗꯒꯤ ꯊꯣꯔꯛꯂꯒ ꯅꯤꯄꯥꯁꯤꯡ ꯃꯥꯟꯅꯔꯒ ꯇꯧꯕꯅꯤ꯫ ꯆꯥꯅꯤꯡꯉꯥꯏ ꯊꯛꯅꯤꯡꯉꯥꯏꯅꯗꯤ ꯁꯨꯝ ꯁꯨꯝ ꯋꯥꯠꯁꯤꯜꯂꯛ, ꯂꯧ ꯄꯊꯥꯞ ꯆꯠꯊꯗ꯭ꯔꯕꯗꯤ ꯀꯗꯥꯏꯗꯒꯤ ꯆꯥꯅꯤꯡꯉꯥꯏꯕꯨ ꯂꯧꯔꯨꯒꯅꯤ ꯍꯥꯏꯕꯒꯤ꯫ ꯅꯥꯀꯜ ꯑꯁꯣꯝꯅ ꯅꯣꯡꯅ ꯉꯥꯜꯂꯛꯂꯕꯗ ꯂꯥꯏꯉꯝꯁꯨ ꯈ꯭ꯔꯣꯛ ꯈ꯭ꯔꯣꯛ ꯅꯥꯀꯣꯡ ꯇꯨꯝꯃꯤ꯫ ꯁꯥꯕꯁꯨ ꯉꯟꯇꯥꯅ ꯍꯧꯒꯠꯂꯤ꯫ ꯍꯧꯒꯠꯂꯛꯄꯗ ꯃꯍꯥꯛꯀꯤ ꯃꯃꯥꯡꯗ ꯈꯤꯟꯗꯨꯅ ꯂꯩꯔꯝꯂꯤꯕ ꯎꯍꯩ ꯋꯥꯍꯩ ꯍꯩꯃꯨꯟ ꯐꯥꯔꯕꯁꯤꯡ ꯂꯥꯏꯉꯝꯅ ꯂꯣꯏꯅꯗꯨꯅ ꯄꯨꯔꯛꯈꯤꯕꯗꯨ ꯃꯍꯥꯛ ꯂꯥꯏꯉꯝ ꯉꯥꯏꯔꯝꯗꯕꯤ ꯃꯌꯥꯗꯨꯗ ꯀꯤꯠ ꯀꯤꯠ ꯅꯝꯖꯟꯅ ꯀꯌꯥꯗ ꯍꯥꯎꯅ ꯆꯥꯔꯔꯤꯕꯅꯣ꯫ ꯍꯥꯎꯏꯅꯦ ꯁꯤꯗꯤ꯫ ꯀꯌꯥꯗ ꯍꯥꯎꯈ꯭ꯔꯕꯅꯣ ꯌꯦꯡꯉꯨꯅꯦ꯫ ꯑꯁ, ꯍꯥꯎꯏ, ꯍꯥꯎꯏ ꯍꯥꯏꯗꯅ ꯃꯍꯥꯛꯇꯤ ꯉꯔꯥꯡ ꯃꯕꯨꯛꯁꯦ ꯀꯔꯤꯁꯨ ꯆꯥꯗꯕꯒꯤ ꯊꯕꯠꯀ ꯇꯠꯂꯒ ꯃꯤꯀꯞ ꯁꯤꯡꯂꯛꯄꯅꯤ꯫ ꯇꯥꯀꯠꯇꯅ ꯆꯥꯈ꯭ꯔꯕꯣꯏ꯫ ꯆꯥꯕ ꯌꯥꯕ ꯆꯥꯊꯣꯛꯂꯦ ꯍꯥꯏꯔꯒ ꯑꯀꯣꯏꯕꯗꯨꯗ ꯌꯦꯡꯂꯛꯄꯗ ꯑꯀꯣꯏꯕꯒꯤ ꯑꯣꯏꯔꯝꯂꯤꯕ ꯐꯤꯕꯝ ꯑꯗꯨ ꯎꯕꯗ ꯃꯍꯥꯛ ꯃꯁꯥꯁꯤ ꯃꯤꯍꯨꯜ ꯑꯥ ꯌꯧꯈ꯭ꯔꯕꯅꯤ꯫ ꯀꯔꯤꯅꯣ? ꯀꯗꯥꯏꯋꯥꯏꯗꯅꯣ ꯑꯩꯈꯣꯏꯅ ꯂꯩꯔꯝꯂꯤꯕꯁꯤꯕꯣ? ꯈꯨꯜ ꯑꯁꯤꯁꯨ ꯃꯄꯨꯡ ꯐꯥꯅ ꯈꯨꯟꯇꯥꯛ ꯂꯥꯟꯁꯤꯔꯕ ꯃꯐꯝ꯫ ꯏꯅꯤꯡꯊꯧ, ꯏꯅꯤꯡꯊꯧ ꯂꯥꯏꯉꯝ! ꯁꯥꯐꯕ ꯂꯥꯏꯉꯝꯕꯨ ꯀꯧꯔꯛꯏ꯫ ꯂꯥꯏꯉꯝ ꯑꯗꯨꯁꯨ ꯈ꯭ꯔꯣꯛ ꯈ꯭ꯔꯣꯛ ꯅꯥꯈꯣꯛꯅ ꯇꯨꯝꯂꯤ꯫ ꯀꯧꯕ ꯉꯥꯡꯕꯒ ꯇꯥꯗꯈꯩ ꯁꯥꯐꯕ ꯐꯨꯛ ꯍꯧꯒꯠꯂꯦ ꯍꯥꯏꯔꯒ ꯃꯥꯡ ꯇꯥꯛꯂꯕ ꯈꯨꯜ ꯑꯁꯤꯒꯤ ꯃꯅꯨꯡ ꯍꯟꯖꯟ ꯍꯟꯖꯟꯅ ꯆꯪꯂꯒ ꯌꯦꯡꯂꯤ꯫ ꯑꯗꯨꯕꯨ ꯑꯁꯤꯕ ꯁꯔꯨ ꯄꯣꯂꯥꯡ ꯀꯌꯥ, ꯈꯨꯜ ꯑꯁꯤꯒꯤ ꯂꯩꯔꯝꯕ ꯌꯨꯝꯁꯤꯡ ꯃꯆꯦꯠ ꯃꯀꯥꯏ ꯀꯌꯥ ꯄꯩꯔꯒ ꯂꯩꯕꯗꯨꯗꯒꯤ ꯍꯦꯟꯅ ꯑꯇꯣꯞꯄ ꯀꯔꯤꯁꯨ ꯂꯩꯕꯗꯤ ꯎꯔꯝꯗꯦ꯫ ꯁꯥꯐꯕ ꯅꯨꯡꯁꯥ ꯊꯤꯔꯦ, ꯀꯝꯗꯧꯒꯗꯧꯔꯤꯕꯅꯣ, ꯀꯗꯥꯏꯋꯥꯏꯗꯅꯣ ꯂꯩꯔꯤꯕꯁꯤ ꯍꯥꯏꯗꯅ ꯄꯟꯊꯕ ꯇꯧꯗꯅ ꯃꯍꯥꯛ ꯌꯥꯏꯇꯝꯕꯕꯨ ꯁꯥ ꯃꯌꯣꯡ ꯌꯥꯕ ꯆꯠꯅꯤꯡꯕꯅ ꯃꯁꯥꯁꯦ ꯂꯥꯡꯇꯛꯅꯕ ꯍꯥꯏꯕꯗꯨꯃꯁꯨ ꯑꯣꯏꯔꯝꯃꯤ꯫ ꯑꯩꯕꯨ ꯍꯧꯖꯤꯛ ꯀꯗꯥꯏꯗꯅꯣ ꯆꯠꯀꯗꯧꯔꯤꯕꯁꯤ? ꯑꯃꯥꯏꯕ ꯇꯣꯂꯤꯡꯒꯤ ꯃꯆꯥ ꯂꯥꯏꯉꯝꯅ ꯄꯨꯕꯤꯔꯛꯄꯅꯤ꯫ ꯃꯍꯥꯛꯅ ꯊꯤꯟꯕꯤꯕ ꯅꯠꯇ꯭ꯔꯕꯗꯤ ꯑꯩ ꯏꯊꯟꯗ ꯆꯠꯆꯕꯗꯤ ꯉꯝꯂꯣꯏꯗꯧꯔꯤ꯫ ꯐꯔꯦ, ꯏꯅꯤꯡꯊꯧ, ꯏꯅꯤꯡꯊꯧ, ꯍꯟꯗꯛꯃꯨꯛꯇꯤ ꯇꯥꯅꯅꯕ ꯍꯥꯏꯗꯅ ꯃꯍꯥꯛꯁꯨ ꯉꯝꯖꯕꯤ ꯊꯥꯗꯅ ꯂꯥꯏꯉꯝꯕꯨ ꯍꯧꯗꯣꯛꯆꯔꯛꯂꯝꯃꯤ꯫ ꯃꯃꯩ ꯊꯪꯗ ꯂꯥꯏꯉꯝꯁꯨ ꯃꯃꯤꯠ ꯑꯗꯨ ꯎꯏꯔꯨꯟ ꯎꯏꯔꯨꯟ ꯄꯥꯡꯂꯦ ꯍꯥꯏꯔꯒ ꯃꯍꯥꯛ ꯌꯥꯍꯧꯔꯛꯂꯤ꯫ "ꯀꯔꯤꯅꯣꯅꯦ ꯅꯍꯥꯛꯄꯨ? ꯁꯕꯕ!" ꯃꯃꯤꯠꯇꯨ ꯁꯤꯡꯂꯛꯄ ꯃꯇꯝꯗ ꯃꯃꯥꯡꯗ ꯊꯝꯂꯝꯂꯤꯕ ꯎꯍꯩ ꯋꯥꯍꯩꯁꯤꯡ ꯑꯗꯨ ꯃꯔꯨꯇꯃꯛ ꯃꯈꯣꯛꯇꯃꯛ ꯉꯥꯏꯔꯒ ꯂꯩꯔꯝꯂꯤꯕꯗꯨꯗ ꯉꯛꯈ꯭ꯔꯦ꯫ "ꯅꯪꯗꯤ ꯂꯣꯏꯅ ꯆꯥꯊꯣꯛꯂꯕ?" "ꯆꯥꯔꯦ ꯏꯅꯤꯡꯊꯧ, ꯂꯣꯏꯅꯃꯛ ꯆꯥꯊꯣꯛꯂꯦ꯫" "ꯌꯥ, ꯑꯩꯒꯤ ꯈꯖꯤꯛꯇꯪꯗꯤ ꯅꯍꯥꯛꯁꯨ ꯃꯤꯅꯨꯡꯁꯤꯒꯤ ꯌꯦꯡꯂꯒ ꯈꯥꯛꯂꯝꯕꯗꯤ ꯌꯥꯕꯅꯤ꯫ ꯐꯔꯦ, ꯐꯔꯦ, ꯅꯪꯅꯕꯨ ꯅꯕꯨꯛ ꯊꯟꯅ ꯆꯥꯕ ꯉꯝꯂꯔꯕꯗꯤ꯫ ꯑꯗꯣ ꯅꯪꯅ ꯈꯪꯒꯗꯕꯗꯤꯅꯦ, ꯑꯩꯈꯣꯏ ꯃꯐꯝ ꯑꯁꯤꯗ ꯀꯨꯏꯅ ꯂꯩꯊꯕ ꯌꯥꯗꯦ꯫ ꯈꯨꯜ ꯑꯁꯦ ꯈꯨꯟꯇꯥꯛ ꯂꯥꯟꯁꯤꯔꯕ ꯑꯗꯨꯒꯨꯝꯂꯕ ꯃꯐꯝ ꯑꯃꯅꯤ ꯍꯥꯏꯕꯁꯤ ꯅꯪꯅꯁꯨ ꯃꯇꯝ ꯄꯨꯝꯅꯃꯛꯇ ꯅꯤꯡꯁꯤꯡꯒꯗꯕꯅꯤ꯫" "ꯑꯗꯨꯗꯤ ꯏꯅꯤꯡꯊꯧ, ꯈꯨꯜ ꯑꯁꯤ ꯀꯔꯝꯕ ꯈꯨꯜ, ꯀꯗꯥꯏꯋꯥꯏꯗ ꯂꯩꯔꯝꯂꯤꯕꯅꯣ? ꯀꯅꯥꯅꯕꯨ ꯈꯨꯟꯇꯥꯛ ꯂꯥꯟꯁꯤꯍꯜꯂꯔꯤꯕꯅꯣ?" ꯂꯥꯏꯉꯝꯅ, "ꯃꯗꯨꯒꯤ ꯊꯣꯏꯅ ꯅꯥꯆꯨꯡꯂꯨꯗꯦ, ꯅꯪꯅ ꯆꯤꯡꯅꯔꯤꯕꯗꯨꯃꯛ ꯆꯨꯝꯂꯔꯒꯗꯕꯅꯤ꯫ ꯂꯥꯎ, ꯃꯐꯝ ꯑꯁꯤ ꯊꯥꯗꯣꯛꯇꯨꯅ ꯅꯍꯥꯛ ꯑꯇꯣꯞꯄ ꯈꯨꯜ ꯑꯃꯗ ꯑꯣꯏꯅ ꯄꯨꯗꯔꯒꯦ꯫" ꯁꯥꯐꯕꯅ, "ꯀꯔꯤꯒꯤꯅꯣ ꯏꯅꯤꯡꯊꯧ? ꯅꯅꯥꯏ ꯑꯩ ꯆꯠꯄ ꯉꯝꯖꯔꯣꯏ꯫ ꯅꯅꯥꯏ ꯑꯩꯕꯨ ꯍꯧꯖꯤꯛ ꯃꯥꯏꯆꯧ ꯑꯍꯨꯝꯒꯤ ꯃꯅꯥꯛ ꯇꯝꯅ ꯊꯤꯟꯕꯤꯌꯨ꯫ ꯈꯣꯌꯨꯝ ꯐꯠꯇꯕ ꯌꯥꯏꯇꯝꯕꯒ ꯑꯩ ꯍꯧꯖꯤꯛ ꯁꯥ ꯃꯌꯣꯡ ꯌꯥꯅꯤꯡꯕꯅ ꯈꯨꯠꯁꯥꯁꯤ ꯃꯔꯦꯡ ꯃꯔꯦꯡ ꯆꯠꯂꯦ꯫ ꯃꯍꯥꯛꯅ ꯑꯩꯈꯣꯏꯒꯤ ꯈꯨꯜꯒꯤ ꯈꯨꯟꯖꯥꯁꯤꯡꯁꯨ ꯇꯨꯝꯅ ꯃꯥꯡꯍꯟꯅ ꯍꯥꯠꯈꯤꯕꯅꯤ꯫ ꯃꯍꯥꯛꯄꯨ ꯑꯔꯣꯏ ꯑꯈꯝ ꯅꯥꯏꯅ ꯃꯥꯡꯍꯜꯂꯦ ꯍꯥꯏꯔꯒ ꯑꯩꯅ ꯂꯃꯜ ꯁꯤꯡꯕ ꯁꯛꯆꯔꯒꯦ ꯏꯅꯤꯡꯊꯧ꯫" "ꯁꯥꯐꯕ, ꯅꯪꯅ ꯈꯜꯂꯤꯕ ꯋꯥꯈꯜ ꯑꯗꯨꯗꯤ ꯑꯣꯏꯔꯣꯏꯅꯦ꯫ ꯈꯣꯌꯨꯝ ꯐꯠꯇꯕ ꯌꯥꯏꯇꯝꯕ ꯀꯅꯥꯅ ꯃꯥꯏꯊꯤꯕ ꯄꯤꯕ ꯉꯝꯂꯣꯏ꯫ ꯑꯗꯨꯕꯨ ꯅꯪꯃꯛꯇꯤ ꯅꯁꯥ ꯃꯇꯤꯛ ꯆꯥꯔꯕꯕꯨꯗꯤ ꯅꯈꯨꯠꯇ ꯄꯥꯏꯔꯤꯕ ꯈꯨꯠꯂꯥꯏ ꯑꯗꯨꯅ ꯌꯥꯏꯇꯝꯕꯕꯨ ꯇꯔꯥꯏꯅ ꯃꯥꯏꯊꯤꯕ ꯄꯤꯕ ꯉꯝꯒꯅꯤ꯫ ꯂꯥꯎ, ꯍꯧꯖꯤꯛ ꯆꯠꯂꯔꯤꯕꯁꯤꯁꯨ ꯌꯥꯏꯇꯝꯕꯒꯤ ꯃꯅꯥꯛꯇ ꯊꯤꯟꯒꯗꯕ ꯅꯠꯇꯦ꯫ ꯅꯍꯥꯛꯀꯤ ꯅꯁꯥꯗ ꯃꯇꯤꯛ ꯃꯌꯥꯏ ꯀꯌꯥ ꯇꯝꯒꯗꯕ ꯂꯩꯔꯤ꯫ ꯑꯩꯅ ꯄꯨꯒꯗꯧꯔꯤꯕ ꯈꯨꯂꯦꯟ ꯑꯁꯤꯗ ꯆꯠꯂꯦ ꯍꯥꯏꯔꯒ ꯃꯇꯤꯛ ꯃꯌꯥꯏꯁꯤꯡꯁꯨ ꯇꯝꯁꯤꯜꯍꯧꯅ ꯀꯔꯝ ꯇꯧꯅ ꯈꯣꯌꯨꯝ ꯐꯠꯇꯕ ꯌꯥꯏꯇꯝꯕꯁꯤꯕꯨ ꯁꯥ ꯃꯌꯣꯡ ꯌꯥꯒꯅꯤ ꯍꯥꯏꯕꯗꯣ ꯅꯁꯥꯅ ꯈꯪꯖꯍꯧꯔꯣ꯫" ꯁꯨꯝ ꯇꯧꯅ ꯂꯥꯏꯉꯝꯅ ꯁꯥꯐꯕꯁꯤꯕꯨ ꯅꯝꯐꯨꯗ ꯄꯨꯔꯦ ꯍꯥꯏꯔꯒ ꯃꯐꯝ ꯑꯁꯤꯗꯒꯤ ꯀꯔꯣꯝ ꯃꯥꯏꯀꯩ ꯇꯝꯅ ꯂꯥꯛꯂꯤ꯫ ꯃꯍꯥꯛꯀꯤ ꯃꯕꯣꯛ ꯊꯔꯤꯛꯊꯥꯒꯤ ꯃꯄꯥꯝ ꯑꯣꯏꯔꯤꯕ ꯃꯃꯥꯡꯒꯤ ꯃꯇꯝꯗ ꯃꯈꯣꯏ ꯈꯨꯜ ꯃꯁꯦꯟ ꯃꯔꯨꯞ ꯑꯣꯏꯅꯅꯕꯒꯤꯗꯃꯛ ꯆꯠꯂꯨꯕ ꯃꯥꯒꯤ ꯃꯥꯃ ꯏꯅꯥꯎꯇꯣꯟꯅ ꯈꯨꯂꯥꯛꯄ ꯑꯣꯏꯗꯨꯅ ꯂꯩꯔꯝꯈꯤꯕ ꯈꯨꯜ ꯑꯁꯤꯒꯤ ꯃꯥꯏꯀꯩ ꯇꯝꯅ ꯂꯥꯏꯉꯝꯗꯨ ꯂꯥꯛꯂꯝꯃꯤ꯫ ꯈꯨꯜ ꯑꯁꯤꯗ ꯄꯨꯡꯖꯥ ꯈꯔꯒꯤ ꯃꯇꯨꯡꯗ ꯌꯧꯔꯛꯂꯗꯨꯅ ꯁꯥꯐꯕꯁꯤꯕꯨ ꯂꯥꯏꯉꯝꯅ ꯃꯐꯝ ꯑꯁꯤꯒꯤ ꯈꯨꯂꯥꯛꯄ ꯏꯅꯥꯎꯇꯣꯟꯒ ꯂꯣꯏꯅꯅ ꯑꯍꯛꯄ ꯁꯤꯟ ꯀꯌꯥ ꯑꯃꯁꯨ ꯇꯝꯍꯜꯂꯝꯃꯤ꯫ ꯏꯅꯥꯎꯇꯣꯟ ꯍꯥꯏꯔꯤꯕ ꯅꯤꯄꯥ ꯑꯁꯤ ꯑꯁꯨꯛꯀꯤ ꯃꯇꯤꯛ ꯊꯥꯡ ꯇꯥꯗ ꯍꯩꯕꯗ ꯅꯠꯇꯅ ꯁꯔꯤꯠ ꯁꯔꯥꯠꯁꯨ ꯌꯥꯝꯅ ꯍꯩ꯫ ꯀꯔꯤꯒꯨꯝꯕ ꯃꯃꯥꯡꯗ ꯂꯩꯕꯥꯛꯅ ꯁꯥꯕ ꯆꯐꯨ 10ꯃꯨꯛ ꯊꯝꯂꯦ ꯍꯥꯏꯔꯕ ꯃꯇꯨꯡꯗ, ꯆꯐꯨꯁꯤꯡ ꯑꯁꯤꯒꯤ ꯃꯅꯨꯡꯗ ꯇꯔꯦꯠ ꯁꯦꯟꯖꯥ ꯁꯦꯟꯕꯨꯜ ꯑꯃ ꯍꯥꯞꯆꯤꯟꯅ ꯆꯐꯨ ꯑꯁꯤ ꯀ꯭ꯔꯣꯛ ꯀ꯭ꯔꯣꯛ ꯑꯣꯠꯄ ꯇꯥꯔꯒꯁꯨ, ꯏꯅꯥꯎꯇꯣꯟꯁꯤꯅ ꯇꯔꯥꯏꯅ ꯃꯍꯥꯛꯅ ꯄꯥꯏꯔꯤꯕ ꯆꯩꯇꯨꯞ ꯑꯣꯏꯔꯣ, ꯈꯨꯠꯂꯥꯏ ꯑꯣꯏꯔꯣ, ꯃꯗꯨꯅ ꯊꯥꯕ ꯃꯇꯝꯗ ꯆꯐꯨ ꯑꯗꯨ ꯆꯞ ꯆꯥꯅ ꯈꯩ ꯇꯔꯦꯠ ꯁꯦꯟꯖꯥ ꯆꯕꯨꯜ ꯑꯃ ꯍꯥꯞꯈ꯭ꯔꯤꯕꯗꯨ ꯑꯣꯏꯕꯁꯨ ꯉꯝꯃꯤ꯫ ꯁꯤꯒꯨꯝꯕ ꯇꯥꯡꯂꯕ ꯃꯍꯩ ꯑꯁꯤꯕꯨ ꯍꯩꯖꯤꯟꯕꯅ ꯃꯤꯇ꯭ꯔꯪ ꯆꯪꯗꯅꯤꯡꯉꯥꯏ ꯑꯁꯦꯡꯕ ꯑꯆꯨꯝꯕꯗꯨ ꯀꯔꯝꯅꯅꯣ ꯈꯪꯗꯣꯛꯄꯗ ꯃꯇꯦꯡ ꯆꯥꯎꯅ ꯄꯥꯡꯒꯅꯤ ꯍꯥꯏꯕꯒꯤ ꯂꯥꯏꯉꯝꯅꯁꯨ ꯄꯨꯗꯨꯅ ꯂꯥꯛꯈꯤꯕꯅꯤ꯫ ꯃꯃꯥꯡꯒꯤ ꯃꯇꯝꯗ ꯃꯍꯥꯛꯀꯤ ꯃꯥꯝꯇꯣꯟ ꯑꯣꯏꯔꯤꯕꯁꯤꯒ ꯀꯨꯞꯊꯅ ꯋꯥꯔꯤ ꯁꯥꯕ ꯃꯇꯝꯗꯁꯨ ꯂꯥꯏꯉꯝꯒꯤ ꯃꯐꯝꯗ ꯍꯥꯏꯈ꯭ꯔꯕꯅꯤ꯫ ꯃꯇꯝ ꯑꯗꯨꯗꯗꯤ ꯂꯥꯏꯉꯝꯅ ꯊꯑꯣꯏꯅꯕꯨ ꯇꯥꯁꯤꯜꯂꯨꯗꯦ, ꯊꯋꯥ ꯁꯥꯔꯨꯗꯕꯅꯤ꯫ ꯑꯗꯨꯕꯨ ꯉꯁꯤꯗꯤ ꯁꯥꯐꯕꯒꯤ ꯃꯐꯝꯗ ꯈ꯭ꯋꯥꯏꯗꯒꯤ ꯍꯦꯟꯅ ꯀꯥꯟꯅꯔꯕ, ꯌꯥꯏꯇꯝꯕꯒ ꯃꯥꯌꯣꯛꯅꯕꯗ ꯆꯪꯗ꯭ꯔꯕ ꯌꯥꯗ꯭ꯔꯕ ꯃꯍꯩ ꯑꯃ ꯍꯥꯏꯕꯗꯨ ꯑꯣꯏꯔꯝꯃꯤ꯫ ꯏꯅꯥꯎꯇꯣꯟꯅ ꯃꯈꯣꯏꯒꯤ ꯂꯧ ꯂꯣꯛꯅꯈ꯭ꯔꯕ ꯆꯔꯨ ꯀꯛ ꯄꯤꯛ ꯊꯟꯅ ꯊꯝꯕꯗꯨꯗ ꯃꯍꯥꯛꯅ ꯁꯥꯐꯕꯁꯤꯕꯨ ꯂꯥꯟꯒꯤ ꯁꯤꯟ ꯀꯌꯥ ꯑꯃꯁꯨ ꯇꯝꯕꯤꯔꯝꯃꯤ꯫ ꯀꯔꯝ ꯇꯧꯅ ꯅꯍꯥꯛꯅ ꯃꯤꯇ꯭ꯔꯪꯒꯤ ꯃꯍꯩꯗꯒꯤ ꯅꯥꯟꯊꯣꯛꯀꯅꯤ, ꯃꯤꯇ꯭ꯔꯪꯁꯤꯡ ꯑꯗꯨꯕꯨ ꯀꯔꯝꯅ ꯈꯨꯗꯨꯝ ꯆꯟꯅ ꯅꯍꯥꯛꯅ ꯃꯥꯌꯣꯛꯅꯒꯅꯤ ꯍꯥꯏꯕꯒꯤ ꯀꯜꯂ ꯀꯜꯂꯕ ꯃꯥꯌꯣꯛꯅꯒꯅꯤ ꯍꯥꯏꯕꯒꯤ ꯀꯥꯡꯂꯣꯟ ꯀꯌꯥꯅꯤ ꯏꯅꯥꯎꯇꯣꯟꯅ ꯇꯥꯛꯄꯤꯔꯤꯕꯁꯤ꯫ ꯏꯅꯥꯎꯇꯣꯟꯅ, "ꯁꯥꯐꯕ ꯍꯥꯏꯕ ꯅꯍꯥꯛꯀꯤ ꯅꯃꯤꯡꯗꯣ꯫ ꯍꯥꯏ ꯁꯥꯐꯕ, ꯑꯩꯅ ꯉꯥꯡꯂꯤ ꯁꯛꯂꯤꯕ ꯄꯨꯝꯅꯃꯛ ꯅꯍꯥꯛꯅ ꯍꯩꯅꯤꯡꯗꯕ ꯇꯥꯔꯕꯁꯨ, ꯅꯍꯥꯛꯅ ꯄꯥꯝꯗꯕ ꯇꯥꯔꯕꯁꯨ ꯈꯨꯗꯛꯇ ꯍꯥꯏꯔꯛꯎ꯫ ꯁꯤꯜ ꯑꯁꯦ ꯑꯩ ꯇꯝꯕ ꯇꯣꯛꯊꯣꯛꯈꯤ꯫ ꯑꯩꯗꯤ ꯂꯥꯏꯉꯝꯒꯤ ꯃꯄꯨꯅꯤ꯫ ꯑꯗꯨꯕꯨ ꯂꯥꯏꯉꯝꯅ ꯑꯩ ꯑꯁꯤꯕꯨ ꯃꯥꯃ ꯃꯥꯃ ꯍꯥꯏꯗꯨꯅ ꯑꯗꯨꯃꯛ ꯀꯧꯔꯔꯤꯕꯁꯤ꯫ ꯏꯁꯨ ꯏꯕꯨꯡꯉꯣ ꯂꯥꯏꯉꯝ꯫" "ꯃꯥꯃ, ꯀꯔꯤ? ꯅꯪꯕꯨ ꯃꯥꯃ ꯍꯥꯏꯕꯗꯨꯕꯨ ꯌꯥꯝꯅ ꯀꯧꯅꯤꯡꯉꯕ꯭ꯔꯥꯅꯦ? ꯑꯩꯅꯗꯤ ꯅꯪꯕꯨ ꯃꯥꯃꯗꯤ ꯀꯧꯍꯟꯅꯤꯡꯗꯦꯗ꯫ ꯅꯄꯨꯅꯤꯅꯦ ꯑꯩꯁꯦ, ꯅꯍꯥꯛꯀꯤ ꯅꯄꯨꯅꯤ꯫" ꯂꯥꯏꯉꯝꯅ, "ꯏꯄꯨ ꯊꯣꯛꯏꯕꯨꯗꯤ ꯈꯪꯖꯩ, ꯑꯗꯨꯕꯨ ꯑꯩ ꯃꯥꯃ, ꯃꯥꯃ ꯍꯥꯏꯗꯨꯅ ꯀꯧꯖꯕꯁꯤꯅ ꯑꯩꯒꯤ ꯍꯩꯅꯖꯕꯤ ꯑꯃꯗꯤ ꯑꯣꯏꯔꯔꯦ꯫" "ꯀꯔꯤ? ꯍꯥ ꯍꯥ, ꯐꯔꯦ, ꯐꯔꯦ꯫ ꯅꯍꯥꯛꯅꯕꯨ ꯄꯥꯝꯂꯔꯕꯗꯤ, ꯅꯊꯃꯣꯏꯕꯨ ꯁꯦꯡꯂꯔꯕꯗꯤ, ꯃꯤꯡꯒꯧ ꯍꯥꯏꯕꯗꯨꯗꯤ ꯀꯔꯤꯁꯨ ꯅꯠꯇꯦ꯫ ꯃꯥꯃ ꯀꯧꯒꯦꯔꯥ, ꯈꯨꯔꯥ ꯀꯧꯒꯦꯔꯥ, ꯏꯌꯥꯝꯕ ꯀꯧꯒꯦꯔꯥ ꯀꯧ" ꯍꯥ ꯍꯥ ꯍꯥꯏꯗꯅ ꯃꯈꯣꯏ ꯐꯥꯛ ꯐꯥꯛ ꯅꯣꯛꯅꯔꯤ꯫ ꯂꯥꯏꯉꯝꯅ, "ꯑꯗꯨꯗꯤ ꯃꯥꯃ, ꯑꯩꯒꯤ ꯏꯅꯥꯎ ꯑꯣꯏꯔꯤꯕ ꯃꯁꯤꯒꯤ ꯃꯍꯩ ꯑꯁꯦ ꯇꯝꯕꯗ ꯅꯨꯃꯤꯠ ꯁꯤꯡꯒꯨꯝ ꯀꯌꯥꯃꯨꯛꯇꯤ ꯆꯪꯒꯅꯤ?" "ꯃꯗꯨꯒꯤꯗꯤ ꯑꯩꯅ ꯍꯥꯏꯕ ꯉꯝꯗꯦ, ꯏꯁꯨ ꯏꯕꯨꯡꯉꯣ꯫ ꯃꯍꯥꯛꯅ ꯌꯥꯝꯅ ꯍꯩꯊꯣꯏ ꯁꯤꯡꯊꯣꯏꯕ, ꯃꯄꯨꯛꯅꯤꯡ ꯆꯪꯕ ꯇꯥꯔꯕꯗꯤ ꯃꯤꯀꯨꯞ ꯈꯔꯗ ꯑꯗꯨꯝ ꯍꯩꯕꯁꯨ ꯃꯌꯥꯏ꯫ ꯑꯗꯨꯕꯨ ꯄꯨꯛꯅꯤꯡ ꯆꯪꯅ ꯇꯝꯗꯕ ꯑꯁꯤ ꯈꯛꯇꯁꯨ ꯅꯠꯇꯅ, ꯃꯕꯨꯗꯤ ꯃꯔꯧꯁꯤꯡ ꯈꯔ ꯐꯛꯆꯟꯕ ꯃꯤ ꯑꯃ ꯑꯣꯏꯕ ꯇꯥꯔꯕꯗꯤ ꯅꯨꯃꯤꯠ ꯁꯤꯡꯂꯨꯡ ꯈꯔꯅꯤ ꯑꯗꯨꯃꯛ ꯃꯆꯪꯒꯅꯤ꯫ ꯑꯗꯨꯕꯨ ꯃꯍꯩ ꯑꯁꯦ ꯂꯥꯟꯐꯝꯗ ꯆꯪꯂꯕ ꯀꯥꯟꯗ ꯂꯥꯟꯃꯤ ꯑꯌꯥꯝꯕꯅ ꯀꯥꯎꯊꯣꯛꯅꯕꯁꯨ ꯑꯗꯨꯃꯛ ꯃꯌꯥꯎꯏ꯫ ꯃꯃꯥꯡꯒꯤ ꯃꯇꯝꯗ ꯈꯨꯜ ꯑꯁꯤꯒꯤ ꯂꯥꯟꯃꯤꯁꯤꯡꯕꯨ ꯀꯌꯥ ꯑꯩꯅ ꯁꯦꯝꯒꯠ ꯁꯥꯒꯠꯄ ꯃꯇꯝꯗ ꯃꯍꯩ ꯑꯁꯤ ꯀꯌꯥꯔꯛ ꯇꯥꯛꯄꯤꯈꯤꯕꯅꯤ꯫ ꯑꯗꯨꯃꯛꯄꯨ ꯃꯈꯣꯏꯅ ꯃꯍꯩ ꯑꯁꯤ ꯏꯟꯕꯒꯤ ꯃꯍꯨꯠꯇ ꯊꯧꯑꯣꯏꯗꯕ ꯍꯥꯏꯒꯗ꯭ꯔꯥ, ꯊꯧꯑꯣꯏꯗ꯭ꯔꯗꯨꯅ ꯃꯈꯣꯏ ꯇꯔꯥꯏꯅ ꯑꯁꯤꯕꯒꯤ ꯈꯦꯠꯇ ꯇꯥꯈꯤ ꯃꯤꯇ꯭ꯔꯪꯒꯤ ꯂꯥꯟꯐꯝ ꯑꯃꯗ꯫ ꯇꯧꯕꯕꯨꯗꯤ ꯃꯇꯝ ꯑꯗꯨꯗ ꯌꯦꯛꯅꯕ ꯑꯣꯏꯔꯤꯕ ꯃꯤꯇ꯭ꯔꯪꯒꯤ ꯂꯥꯟꯐꯝ ꯍꯧꯔꯛꯂꯤꯕ ꯅꯤꯡꯊꯧ ꯄꯥꯟꯕ ꯂꯩꯕꯥꯛ ꯑꯗꯨꯗꯤ ꯍꯧꯖꯤꯛꯇꯤ ꯂꯥꯏꯔꯦꯜ ꯑꯆꯧꯕ ꯑꯃꯅ ꯇꯨꯝꯅ ꯇꯥꯛꯅ ꯃꯥꯡꯍꯟꯈꯤꯕ ꯀꯨꯏꯔꯦ꯫ ꯀꯅꯥꯁꯨ ꯂꯩꯇ꯭ꯔꯦ ꯌꯦꯛꯅꯕ꯫ ꯐꯔꯦ, ꯐꯔꯦ, ꯑꯗꯨꯗꯤ ꯃꯥꯃ꯫ ꯑꯗꯨꯗꯤ ꯃꯥꯃ, ꯃꯇꯝ ꯈꯔꯗꯤ ꯑꯩꯈꯣꯏ ꯃꯍꯥꯛꯅ ꯃꯍꯩ ꯑꯁꯤ ꯍꯩꯖꯤꯟꯗ꯭ꯔꯤ ꯐꯥꯎꯕꯗꯤ ꯃꯐꯝ ꯑꯁꯤꯗ ꯂꯩꯔꯕꯗ ꯃꯥꯃꯅ ꯑꯌꯥꯕꯗꯨ ꯄꯤꯕꯤꯌꯨ꯫ ꯀꯔꯤꯒꯤꯗꯤ ꯄꯤꯗꯅꯤꯅ? ꯏꯁꯨꯅ ꯂꯩꯅꯤꯡꯕꯗꯨ ꯐꯥꯎꯕ ꯑꯩꯒꯤ ꯃꯐꯝ ꯑꯁꯤꯗ, ꯁꯪꯒꯥꯏ ꯑꯁꯤꯗ ꯂꯩ꯫ ꯑꯩꯗꯤ ꯏꯆꯥ ꯏꯁꯨ ꯁꯤꯃꯧꯁꯤꯡꯒꯁꯨ ꯇꯣꯔꯣꯠ ꯈꯣꯟꯗꯥꯅꯅ ꯄꯨꯟꯕꯁꯨ ꯅꯠꯇꯦ꯫ ꯏꯇꯣꯝꯅꯇ ꯂꯩꯔꯤꯕꯁꯤꯅꯤ꯫ ꯅꯪꯒꯤ ꯅꯕꯣꯛ ꯑꯗꯨꯁꯨ ꯉꯁꯤꯒ ꯊꯥꯅ ꯊꯥꯕꯨꯝ ꯑꯃꯗꯤ ꯁꯨꯔꯦ꯫ ꯃꯐꯝꯗꯒꯤ ꯂꯥꯞꯅ ꯆꯠꯈ꯭ꯔꯦ, ꯂꯥꯏꯔꯩꯕꯥꯛꯇ ꯇꯤꯟꯈ꯭ꯔꯦ, ꯃꯍꯥꯛꯅ ꯍꯥꯟꯅ ꯃꯇꯝ ꯌꯧꯔꯛꯂꯗꯨꯅ꯫ ꯍꯥꯏꯕꯤꯔꯤꯕꯁꯤꯕꯨ ꯃꯥꯃ, ꯀꯔꯝꯕ ꯏꯕꯣꯛꯅꯣ? ꯃꯥꯅꯤ꯫ ꯃꯍꯥꯛꯀꯤ ꯃꯄꯨ ꯑꯣꯏꯔꯤꯕꯁꯤ ꯅꯨꯄꯤ ꯑꯃꯈꯛꯇ ꯂꯣꯜꯂꯝꯗ꯭ꯔꯤ꯫ ꯅꯨꯄꯤ ꯑꯅꯤ ꯑꯍꯨꯝ ꯂꯣꯜꯂꯒ ꯂꯩꯔꯝꯃꯤ꯫ ꯑꯍꯜ ꯑꯗꯨꯅ ꯅꯣꯛꯂꯦ ꯍꯥꯏꯔꯒ, "ꯂꯣꯏꯅ ꯇꯨꯝꯅ ꯁꯤꯈ꯭ꯔꯗꯤ ꯏꯕꯨꯡꯉꯣ, ꯑꯃꯠꯇ ꯍꯦꯛ ꯍꯤꯡꯍꯧꯗ꯭ꯔꯦ꯫ ꯅꯤꯄꯥ ꯑꯩꯅ ꯑꯣꯏꯅ ꯈꯪꯍꯧꯔꯦ, ꯑꯩꯅ ꯍꯥꯟꯅ ꯆꯠꯀꯗ꯭ꯔꯥ?" ꯍꯥꯏꯔꯒ ꯑꯩꯗꯨꯅ ꯐꯥꯛ ꯐꯥꯛ ꯅꯣꯛꯊꯣꯛꯏ꯫ ꯑꯁꯨꯝꯅ ꯃꯇꯝꯗꯤ ꯍꯧꯖꯤꯟꯈꯤꯕꯅ ꯅꯨꯃꯤꯠ ꯁꯤꯡꯒꯨꯝ 6ꯅꯤ ꯑꯃꯁꯨ ꯖꯔ ꯖꯔ ꯍꯧꯖꯤꯟꯈ꯭ꯔꯦ꯫ ꯍꯌꯦꯡꯒꯤ ꯅꯨꯃꯤꯠ ꯑꯁꯤꯕꯨꯅꯤ ꯋꯥꯅ ꯉꯥꯏꯔꯔꯤꯕ ꯀꯅꯥꯅꯣ? ꯆꯣꯊꯦꯅ꯫ ꯃꯍꯥꯛꯀꯤ ꯃꯐꯝꯗꯁꯨ ꯃꯇꯤꯛ ꯃꯌꯥꯏ ꯀꯌꯥ ꯊꯥꯖꯒꯤ ꯃꯃꯥꯅ ꯅꯣꯡꯃ ꯅꯨꯡꯇꯤꯆꯥꯒꯤ ꯑꯣꯏꯅ ꯍꯥꯞꯄꯤꯔꯕꯅꯤ꯫ ꯅꯣꯡꯃꯗ ꯄꯨꯂꯞꯅ ꯃꯍꯥꯛꯀꯤ ꯃꯁꯥꯗ ꯌꯥꯎꯔꯤꯕ ꯃꯇꯤꯛ ꯃꯌꯥꯏ ꯑꯁꯤ ꯆꯣꯊꯦꯒꯤ ꯃꯐꯝꯗ ꯈꯥꯏꯕ ꯌꯥꯗꯕꯗꯒꯤ ꯅꯨꯃꯤꯠ ꯁꯤꯡꯕꯨꯡ 7ꯅꯤ ꯆꯪꯅ ꯃꯍꯩ ꯁꯤꯡꯕꯨ ꯃꯁꯦ ꯃꯍꯥꯛꯀꯤ ꯃꯁꯥꯗ ꯈꯥꯏꯔꯤꯕꯅꯤ꯫ ꯍꯧꯖꯤꯛꯇꯤ ꯆꯣꯊꯦ ꯍꯥꯟꯅꯗꯒꯤ ꯍꯦꯟꯅ ꯃꯄꯥꯡꯒꯜ ꯌꯥꯝꯅ ꯀꯜꯂꯔꯕ, ꯂꯧꯁꯤꯡ ꯄꯨꯀꯥꯏ ꯑꯣꯏꯔꯔꯕ, ꯃꯤꯇ꯭ꯔꯪ ꯍꯥꯏꯕꯗꯨꯃ ꯆꯪꯗ꯭ꯔꯕ ꯃꯤꯑꯣꯏ ꯑꯃ ꯍꯥꯏꯕꯗꯨ ꯑꯣꯏꯔꯦ꯫ 6ꯅꯤ ꯁꯨꯕꯒꯤ ꯅꯨꯃꯤꯗꯥꯡ ꯋꯥꯏꯔꯝ ꯃꯇꯝ ꯑꯁꯤꯗ ꯊꯥꯖꯒꯤ ꯃꯃꯥꯅ ꯆꯣꯊꯦꯗ ꯑꯁꯨꯝꯅ ꯍꯥꯏꯔꯝꯃꯤ, "ꯏꯕꯨꯡꯉꯣ ꯆꯣꯊꯦ, ꯉꯁꯤꯒꯤ ꯅꯨꯃꯤꯠ ꯑꯁꯤꯃꯗꯤ ꯅꯍꯥꯛꯀꯤ ꯅꯐꯝꯗ ꯍꯥꯟꯅꯒꯨꯝꯅ ꯃꯇꯤꯛ ꯃꯌꯥꯏ ꯆꯣꯟꯅ ꯈꯥꯏꯕ ꯇꯧꯔꯔꯣꯏ꯫ ꯑꯩꯈꯣꯏꯅ ꯂꯩꯔꯤꯕ ꯃꯁꯤꯒꯤ ꯆꯤꯡꯗꯨꯝ ꯑꯁꯤꯒꯤ ꯃꯊꯛꯇꯒꯤ ꯅꯍꯥꯛ ꯂꯩꯈꯥ ꯇꯝꯅ ꯌꯨꯡꯅ ꯆꯣꯡꯊꯈꯤꯒꯗꯕꯅꯤ꯫" "ꯀꯔꯤ ꯍꯥꯏꯕ ꯑꯣꯖꯥ? ꯅꯍꯥꯛꯅ ꯑꯩꯕꯨ ꯇꯥꯛꯄꯤ ꯇꯝꯕꯤꯕꯅꯤ, ꯅꯍꯥꯛꯅ ꯑꯩꯒꯤ ꯑꯣꯖꯥ ꯒꯨꯔꯨꯅꯤ꯫ ꯀꯔꯤꯒꯤꯗꯃꯛ ꯑꯩꯕꯨ ꯂꯩꯈꯥꯅꯨꯡꯗ ꯆꯣꯡꯊꯔꯒ ꯁꯤꯖꯔꯣ ꯍꯥꯏꯗꯨꯅ ꯇꯥꯛꯄꯤꯔꯤꯕꯅꯣ? ꯅꯅꯥꯏ ꯑꯩ ꯃꯗꯨ ꯉꯝꯖꯔꯣꯏ꯫ ꯈꯣꯌꯨꯝ ꯐꯠꯇꯕ ꯂꯥꯏ ꯁꯒꯣꯜ ꯑꯃꯗꯤ ꯌꯥꯏ ꯇꯝꯕꯁꯤꯡꯕꯨ ꯃꯇꯤꯛ ꯆꯥꯅ ꯃꯥꯡꯍꯜꯂꯔꯦ ꯍꯥꯏꯔꯒ ꯑꯩꯒꯤ ꯑꯔꯣꯏꯕ ꯑꯣꯏꯈ꯭ꯔꯕꯁꯨ ꯑꯣꯏꯖꯈ꯭ꯔꯒꯦ, ꯅꯠꯇ꯭ꯔꯕꯗꯤ ꯃꯗꯨ ꯑꯩ ꯉꯝꯖꯔꯣꯏ꯫" ꯊꯥꯖ ꯃꯃꯥ ꯃꯆꯥꯗꯨ ꯌꯦꯡꯅꯔꯒ ꯅꯣꯛꯂꯦ ꯍꯥꯏꯔꯒ ꯊꯥꯖꯒꯤ ꯃꯃꯥꯅ, "ꯌꯦꯡꯉꯨ ꯍꯩ, ꯁꯅꯥ ꯃꯆꯨ ꯂꯥꯡꯑꯣꯜꯂꯕ ꯅꯤꯄꯥ ꯃꯆꯥꯍꯣ, ꯑꯩꯅ ꯍꯥꯏꯔꯤꯕꯁꯤ ꯑꯩ ꯅꯍꯥꯛꯄꯨ ꯁꯤꯖꯈ꯭ꯔꯣ ꯍꯥꯏꯕ ꯅꯠꯇꯦꯅꯦ꯫ ꯃꯐꯝ ꯑꯁꯤꯗꯒꯤ ꯃꯈꯥ ꯇꯝꯅ ꯆꯣꯡꯊꯔꯕ ꯃꯇꯝꯗ ꯅꯍꯥꯛꯅ ꯀꯔꯝꯅ ꯅꯁꯥ ꯑꯁꯤꯕꯨ ꯏꯟꯗ꯭ꯔꯤ ꯄꯨꯝꯅꯃꯛ ꯈꯨꯗꯨꯝ ꯆꯜꯂꯒ ꯃꯂꯪꯄꯥꯜꯗ ꯇꯥꯎꯅ ꯂꯩꯔꯤꯕ ꯇꯥꯏꯕꯪ ꯁꯦꯝꯕꯤꯕ ꯃꯄꯨ ꯃꯍꯥꯛꯀꯤ ꯃꯤꯇ꯭ꯔꯪꯒꯤ ꯀꯨꯌꯣꯝ ꯑꯁꯤ ꯂꯥꯟꯊꯣꯛꯅ ꯀꯔꯝꯅ ꯃꯥꯂꯦꯝ ꯂꯩꯃꯥꯏꯗ ꯈꯣꯡꯗꯥꯈꯤꯕꯒꯦ ꯍꯥꯏꯕꯗꯨ ꯌꯦꯡꯅꯤꯡꯕꯅꯅꯤ꯫ ꯍꯧꯖꯤꯛ ꯅꯍꯥꯛ ꯀꯔꯤꯁꯨ ꯁꯤꯔꯣꯏ, ꯀꯔꯤꯁꯨ ꯁꯤꯔꯣꯏ, ꯃꯐꯝ ꯑꯁꯤꯗꯒꯤ ꯆꯣꯡꯊꯕꯗ ꯍꯥꯏꯗꯨꯅ ꯅꯣꯛꯂꯤ꯫ ꯀꯔꯤꯅꯣ ꯍꯥꯏꯕꯤꯔꯤꯕꯁꯤꯕꯨ ꯑꯩꯕꯨ? ꯑꯣꯖꯥ ꯑꯁꯤꯅ ꯍꯥꯏꯔꯤꯕꯁꯤꯕꯨ? ꯃꯐꯝ ꯑꯁꯤꯗꯒꯤ ꯂꯩꯈꯥ ꯇꯝꯅ ꯆꯣꯡꯊꯔ ꯐꯥꯎꯕ ꯑꯩ ꯁꯤꯕ ꯅꯥꯏꯔꯣꯏ ꯍꯥꯏꯕ? ꯐꯔꯦ, ꯑꯗꯨꯗꯤ ꯍꯧꯖꯤꯛꯃꯛ ꯆꯣꯡꯊꯆꯠꯈ꯭ꯔꯣ ꯍꯥꯏꯕ꯭ꯔꯥ? ꯅꯠꯇꯦ, ꯅꯠꯇꯦ꯫ ꯍꯌꯦꯡ ꯏꯅꯨꯡ ꯇꯩꯅ ꯉꯥꯜꯂꯕ ꯀꯥꯟ, ꯅꯨꯃꯤꯠ ꯁꯤꯡꯕꯨꯝ 7ꯅꯤ ꯁꯨꯔꯕ ꯀꯥꯟꯗ ꯃꯐꯝ ꯑꯁꯤꯗꯒꯤ ꯆꯣꯡꯊꯈꯤꯒꯗꯕꯅꯤ꯫ ꯑꯃꯨꯛ ꯍꯟꯅ ꯁꯃꯥꯏ ꯂꯩꯔꯒ ꯍꯜꯂꯛꯇꯕꯤꯗ ꯅꯍꯥꯛ ꯑꯗꯨꯃꯛ ꯅꯍꯥꯛꯀꯤ ꯅꯍꯟꯐꯝ ꯑꯣꯏꯔꯤꯕꯗꯨꯗ ꯆꯠꯆꯈꯣ꯫ 7ꯅꯤ ꯁꯨꯕꯒꯤ ꯅꯨꯃꯤꯠꯇ ꯃꯩꯆꯧ ꯂꯥꯛꯀꯅꯤ ꯍꯥꯏꯕꯗꯨ ꯂꯥꯛꯇ꯭ꯔꯤꯉꯩ ꯃꯩꯆꯧꯁꯤꯡꯒꯤ ꯃꯅꯥꯛꯇ ꯅꯍꯥꯛꯅ ꯍꯥꯟꯅ ꯌꯧꯔꯨꯔꯣ ꯏꯕꯨꯡꯉꯣ ꯆꯣꯊꯦ꯫" "ꯐꯒꯅꯤ ꯑꯣꯖꯥ꯫ ꯅꯅꯥꯏ ꯑꯩ ꯍꯌꯦꯡ ꯑꯌꯨꯛ ꯉꯟꯇꯥ ꯑꯉꯟꯕꯗꯨꯗ ꯑꯣꯖꯥꯅ ꯍꯥꯏꯕꯗꯨꯃꯛ ꯇꯧꯖꯔꯒꯦ꯫" ꯑꯍꯤꯡꯒꯤ ꯃꯇꯝ ꯑꯁꯤꯗ ꯅꯥꯀꯜ ꯑꯃꯔꯣꯝꯗꯅ ꯀꯝꯗꯧꯔꯤ? ꯄꯥꯠꯀꯤ ꯄꯥꯠꯄꯥꯜꯗ ꯇꯥꯕ ꯈꯨꯜ ꯑꯌꯥꯝꯕꯅ ꯍꯧꯖꯤꯛꯇꯤ ꯈꯨꯜ ꯊꯥꯗꯣꯛ ꯊꯥꯗꯣꯛꯅꯅ ꯈꯨꯜ ꯑꯁꯤꯗ ꯂꯩꯕ ꯉꯝꯂꯔꯣꯏ ꯍꯥꯏꯕꯒꯤ ꯃꯇꯥꯒꯨꯝ ꯊꯪꯅꯕ ꯈꯨꯜꯗ ꯂꯩꯔꯤꯕ ꯃꯈꯣꯏꯒꯤ ꯃꯔꯤ ꯃꯇꯥꯁꯤꯡꯒꯤ ꯃꯐꯝꯗ ꯆꯪꯖꯐꯝ ꯂꯧꯗꯨꯅ ꯂꯩꯅꯕ ꯀꯣꯡꯒꯥꯏ ꯌꯥꯎꯔꯦ꯫ ꯑꯗꯨꯕꯨ ꯐꯅ ꯇꯝꯅꯔꯕꯁꯨ, ꯐꯅ ꯑꯀꯤ ꯇꯨꯖꯨꯡꯕ ꯄꯣꯛꯂꯔꯕꯁꯨ, ꯊꯣꯕ ꯍꯣꯏꯒꯤ ꯏꯃꯨꯡ ꯑꯗꯨꯗꯤ ꯑꯗꯨꯃꯛ ꯂꯩꯔꯝꯃꯤ꯫ ꯌꯨꯝ ꯑꯗꯨꯗ ꯁꯤꯈꯥꯡ ꯈꯥꯡꯂꯒ꯫ ꯃꯈꯣꯏꯒꯤ ꯌꯨꯝꯁꯦ ꯃꯤꯁꯨ ꯏꯌꯥꯝ ꯌꯥꯝꯗꯦ, ꯃꯤ ꯃꯉꯥ ꯈꯛꯇꯅꯤ꯫ ꯑꯗꯨꯕꯨ ꯑꯍꯜ ꯄꯥꯟꯕ ꯌꯨꯝ ꯑꯃ ꯑꯣꯏꯕꯅ ꯑꯍꯜꯅ ꯆꯠꯁꯤ ꯌꯥꯗ꯭ꯔꯕꯗ ꯃꯐꯝ ꯑꯁꯤꯗ ꯅꯍꯥ ꯑꯣꯏꯔꯤꯕ ꯃꯆꯥ ꯃꯁꯨ ꯑꯣꯏꯔꯤꯕ ꯃꯈꯣꯏꯁꯨ ꯄꯨꯟꯅ ꯂꯩꯕ ꯇꯥꯕꯅꯤ꯫ ꯃꯥꯅꯤ, ꯊꯣꯛꯄꯒꯤ ꯃꯄꯨ ꯃꯙꯧ ꯑꯁꯤꯅ ꯈꯨꯜ ꯑꯁꯤ ꯊꯥꯗꯣꯛꯂꯒ ꯆꯠꯄ ꯉꯝꯂꯣꯏ, ꯁꯤꯔꯕꯁꯨ ꯄꯣꯛꯅꯐꯝ ꯈꯣꯏꯔꯤ ꯅꯣꯡꯐꯝ ꯇꯥꯐꯝꯁꯤꯗ ꯁꯤꯒꯅꯤ ꯍꯥꯏꯗꯨꯅ ꯁꯤꯈꯥꯡ ꯈꯥꯡꯂꯕꯗꯒꯤ ꯃꯈꯣꯏ ꯂꯩꯔꯔꯤꯕꯅꯤ꯫ ꯃꯈꯣꯏ ꯈꯨꯜ ꯑꯁꯤꯗ ꯂꯩꯕ ꯌꯨꯝ ꯑꯅꯝꯕꯅꯗꯤ ꯃꯤꯑꯣꯏ ꯃꯁꯤꯡ ꯌꯥꯝꯃꯤ, ꯃꯆꯥ ꯆꯥꯛꯌꯥꯝ ꯄꯣꯛꯅꯕ ꯉꯥꯛꯇꯅꯤꯅ ꯃꯈꯣꯏ ꯄꯨꯝꯅꯃꯛ ꯑꯍꯜ ꯂꯃꯟꯁꯤꯡ ꯌꯥꯅꯅ ꯌꯨꯝꯊꯣꯡ ꯑꯌꯥꯝꯕꯅ ꯌꯨꯝ ꯍꯣꯡꯅꯈ꯭ꯔꯕꯅꯤ, ꯆꯠꯅꯈ꯭ꯔꯕꯅꯤ꯫ ꯑꯍꯤꯡꯒꯤ ꯃꯇꯝ ꯁꯤꯃꯛꯇꯗ ꯉꯁꯤꯁꯨ ꯊꯣꯛꯄꯒꯤ ꯃꯄꯨ ꯑꯗꯨ ꯇꯨꯝꯗꯅ ꯅꯨꯃꯤꯠ ꯀꯌꯥꯅꯤ ꯇꯨꯝꯂꯛꯇꯕꯒꯤ ꯃꯁꯥꯗꯨ ꯎꯏꯔꯨꯝ ꯎꯏꯔꯨꯝ ꯀꯥꯡꯊꯣꯜ ꯃꯈꯣꯡ ꯑꯗꯨꯗ ꯉꯥꯔꯦ ꯍꯥꯏꯔꯒ ꯃꯍꯥꯛ ꯎꯏꯔꯤ ꯎꯏꯔꯤ ꯇꯧꯏ꯫ ꯃꯁꯨ ꯅꯨꯄꯥꯅ ꯐꯃꯨꯡ ꯊꯛꯇꯨꯗ ꯇꯨꯝꯍꯜꯂꯦ ꯍꯥꯏꯔꯒ ꯃꯍꯥꯛꯅ ꯁꯪꯂꯔꯤꯕꯅꯤ, ꯆꯩꯁꯨ ꯄꯥꯏꯐꯝ ꯀꯣꯟꯇꯛ ꯇꯧꯕꯗꯨꯃꯁꯨ ꯄꯥꯏꯔꯦ ꯍꯥꯏꯔꯒ꯫ ꯃꯇꯝ ꯑꯁꯤꯗ ꯈꯪꯍꯧꯗ ꯅꯍꯥꯟ ꯃꯈꯩꯗꯤ ꯆꯥꯎꯉꯝꯕꯒꯤ ꯈꯣꯟꯖꯦꯜꯗ ꯍꯦꯛ ꯇꯝꯅꯔꯥꯏ ꯁꯥꯔꯝꯕꯗꯨ ꯉꯁꯤꯗꯤ ꯆꯥꯎꯉꯝꯕꯒꯤ ꯃꯃꯥ ꯂꯩꯈꯤꯗ꯭ꯔꯕꯤ ꯁꯅꯥꯇꯣꯝꯕꯤ ꯃꯆꯥꯒꯤ ꯃꯩꯆꯥꯛꯅ ꯉꯥꯎꯈ꯭ꯔꯕꯤꯗꯨꯒꯤ ꯈꯣꯟꯖꯦꯜꯗ ꯃꯈꯣꯏꯒꯤ ꯃꯃꯥꯡ ꯊꯣꯡꯁꯤꯗ ꯂꯦꯞꯂꯤ ꯍꯥꯏꯔꯒ ꯊꯣꯡꯗ ꯃꯈꯨꯠ ꯑꯗꯨꯅꯒ ꯊꯦꯡꯗꯦ, ꯏꯟꯕ ꯂꯥꯛꯄ ꯊꯤꯟꯕꯗꯤ ꯂꯥꯏꯔꯗꯅ꯫ ꯑꯗꯨꯒ ꯑꯍꯜ ꯑꯁꯤꯕꯨ ꯇꯥꯅꯅꯕꯒꯤꯗꯃꯛꯇ ꯂꯥꯎꯔꯛꯂꯝꯃꯤ, "ꯍꯣ ꯈꯨꯔꯥ, ꯍꯣ ꯈꯨꯔꯥ, ꯇꯥꯕꯤꯕ꯭ꯔꯣ? ꯑꯩ ꯂꯥꯛꯆꯔꯤꯌꯦ꯫ ꯆꯦꯡ ꯆꯔꯥ ꯑꯃꯈꯛ ꯄꯨꯖꯒꯦ" ꯍꯥꯏꯗꯅ ꯅꯥꯃꯤꯕ ꯈꯣꯟꯖꯦꯜ ꯑꯃꯗ ꯃꯣꯡ ꯍꯥꯗꯅ ꯍꯟꯖꯤꯟ ꯍꯟꯖꯤꯟ ꯀꯧꯅ ꯍꯥꯏꯔꯛꯂꯝꯃꯤ꯫ ꯑꯍꯜ ꯑꯗꯨꯁꯨ ꯈꯨꯝꯒꯗꯕꯒꯤ ꯃꯆꯤꯜ ꯀꯥꯡꯊꯣꯛꯂꯝꯃꯤ꯫ ꯃꯇꯝ ꯑꯁꯤꯗ ꯃꯁꯨ ꯅꯨꯄꯥꯗꯨꯅ ꯃꯆꯤꯜ ꯑꯗꯨ ꯈꯪꯃꯦꯟ ꯃꯦꯟꯁꯤꯜꯂꯤ꯫ ꯖꯟ ꯖꯟ ꯀꯧꯔꯛꯄꯗꯨꯗ ꯃꯁꯤ ꯅꯤꯄꯥꯗꯨ ꯍꯧꯒꯠꯂꯒ ꯌꯥꯝꯅ ꯀꯤꯅ ꯃꯁꯥ ꯊꯛ ꯊꯛ ꯅꯤꯛꯂꯒ ꯂꯩꯔꯝꯕꯅꯤ, ꯃꯄꯨꯗꯨꯕꯨ ꯍꯧꯒꯠꯂꯛꯄ ꯉꯥꯏꯅ꯫ ꯃꯄꯨꯗꯨꯅ ꯍꯧꯒꯠꯂꯛꯂꯕ ꯃꯇꯨꯡꯗ ꯃꯄꯨꯗꯨꯒꯤ ꯃꯆꯤꯜꯗꯨ ꯃꯁꯨ ꯅꯨꯄꯥ ꯑꯁꯤꯅ ꯃꯦꯟ ꯊꯝꯈ꯭ꯔꯦ꯫ ꯃꯃꯥꯡꯒꯤ ꯃꯇꯝꯗ ꯆꯥꯎꯉꯝꯕꯒꯤ ꯊꯋꯥꯏ ꯐꯠꯇ꯭ꯔꯕꯗꯨꯅ ꯀꯧꯔꯛꯄ ꯃꯁꯨꯅ ꯈꯨꯝꯂꯨꯕꯒꯤ ꯆꯕꯥꯟ ꯊꯥꯗꯨꯅ ꯀꯟꯅ ꯂꯥꯛꯅꯈꯤꯕꯗꯨꯗꯒꯤ ꯑꯉꯥꯡ ꯑꯁꯤꯅ ꯈꯪꯈꯤꯗꯨꯅ ꯃꯄꯨ ꯑꯁꯤꯅ ꯉꯁꯤ ꯈꯨꯝꯗꯅꯕꯒꯤꯗꯃꯛ ꯃꯆꯤꯟ ꯃꯦꯟꯁꯤꯟꯕꯤꯔꯤꯕꯅꯤ꯫ ꯍꯟꯖꯤꯟ ꯍꯟꯖꯤꯟ ꯀꯧꯔꯛꯏ, ꯁꯨꯡꯈꯨꯝ ꯈꯨꯝꯗꯕꯗꯨꯗ ꯐꯦꯠ ꯂꯥꯎꯔꯝꯂꯦ ꯍꯥꯏꯔꯒ, "ꯅꯈꯣꯏ ꯁꯤꯗꯒꯤ ꯂꯧꯗ꯭ꯔꯒꯁꯨ ꯌꯥꯏ, ꯆꯥꯗ꯭ꯔꯕꯁꯨ ꯌꯥꯏ, ꯅꯈꯣꯏ ꯈꯪꯅꯤꯗꯅ" ꯍꯥꯏꯗꯨꯅ ꯍꯥꯏꯔꯝꯂꯒ ꯁꯃꯥꯏ ꯂꯩꯅ ꯆꯠꯈꯤꯕꯒꯨꯝ ꯇꯧꯈꯤ꯫ ꯆꯥꯎꯉꯝꯕꯒꯤ ꯃꯃꯥ ꯁꯅꯥꯇꯣꯝꯕꯤꯒꯤ ꯉꯥꯎꯔꯤ ꯐꯥꯏꯔꯤ ꯃꯆꯥꯒꯤ ꯋꯥꯈꯜꯗ ꯂꯩꯈꯤꯗ꯭ꯔꯕꯤꯗꯨꯁꯨ ꯍꯧꯖꯤꯛꯇꯤ ꯊꯋꯥꯏ ꯃꯤꯔꯦꯜ ꯑꯣꯏꯅ ꯁꯥꯐꯣꯡꯕ ꯍꯧꯔꯕ ꯑꯣꯏꯔꯦꯀꯣ ꯍꯥꯏꯗꯨꯅ ꯑꯍꯜ ꯑꯗꯨꯒꯤ ꯋꯥꯈꯜꯗꯁꯨ ꯈꯜꯂꯝꯃꯤ꯫ ꯀꯔꯤꯅꯣ ꯁꯤꯗꯤ? ꯃꯆꯥꯒꯤ ꯊꯋꯥꯏ ꯃꯤꯔꯦꯜ ꯐꯥꯎꯕ ꯂꯥꯛꯅꯕ ꯉꯝꯗ꯭ꯔꯤ, ꯃꯃꯥꯒꯤ ꯊꯋꯥꯏ ꯃꯤꯔꯦꯜ ꯑꯃꯨꯛ ꯌꯥꯎꯁꯤꯜꯂꯛꯂꯕ? ꯀꯔꯤ ꯀꯔꯝ ꯇꯧꯗꯨꯅ ꯃꯁꯤ ꯄꯨꯝꯅꯃꯛ ꯁꯥ ꯃꯌꯨꯡ ꯌꯥꯔꯒꯗꯕ? ꯁꯨꯝꯅ ꯇꯧꯔꯤꯉꯩ ꯃꯃꯧ ꯅꯨꯄꯤ ꯑꯃꯗꯤ ꯃꯆꯥꯅꯤꯄꯥ ꯃꯁꯨ ꯅꯨꯄꯤ ꯊꯣꯏꯕꯤ ꯑꯗꯨꯒ ꯂꯣꯏꯅꯅ ꯄꯔꯞ ꯄꯔꯞ ꯆꯪꯉꯒ ꯊꯣꯡꯖꯤꯟ ꯄꯥꯟꯗꯨꯗ ꯂꯦꯞꯂꯒ, "ꯕꯥꯕꯥ, ꯑꯩꯈꯣꯏꯕꯨ ꯀꯌꯥꯝ ꯀꯨꯏꯅ ꯌꯨꯝ ꯑꯁꯤꯗ ꯂꯩꯒꯗꯕꯅꯣ?" "ꯅꯆꯥ ꯑꯩꯗꯤ ꯌꯨꯝꯁꯤꯗ ꯂꯩꯅꯤꯡꯗ꯭ꯔꯦ ꯕꯥꯕꯥ꯫" ꯍꯅꯨꯕꯗꯣ ꯃꯃꯤꯠꯇ ꯃꯄꯤ ꯏꯔꯥ ꯆꯦꯜꯂꯦ ꯍꯥꯏꯔꯒ, "ꯏꯕꯨꯡꯉꯣ, ꯅꯈꯣꯏ ꯅꯄꯥ ꯑꯩꯕꯨ ꯊꯥꯗꯣꯛꯂꯒ ꯆꯠꯈ꯭ꯔꯣ꯫ ꯅꯄꯥ ꯑꯩꯒꯅꯦ ꯅꯈꯣꯏ ꯂꯩꯃꯤꯟꯅꯕ ꯇꯥꯔꯕꯗꯤ ꯀꯔꯤꯒꯨꯝꯕꯗ ꯈꯨꯗꯣꯡꯊꯤꯕ ꯊꯣꯛꯂꯛꯄꯁꯨ ꯀꯅꯥꯅ ꯇꯝꯕ ꯉꯝꯒꯗꯒꯦ? ꯏꯕꯨꯡꯉꯣ, ꯑꯉꯥꯡ ꯑꯄꯤꯛꯄꯁꯤꯁꯨ ꯄꯨꯔꯦ ꯍꯥꯏꯔꯒ ꯅꯈꯣꯏ ꯆꯠꯈ꯭ꯔꯣ꯫ ꯅꯄꯥ ꯑꯩꯈꯛ ꯌꯨꯝ ꯑꯁꯤꯗ ꯂꯩꯍꯧꯔꯒꯦ꯫ ꯍꯌꯦꯡ ꯏꯅꯨꯡ ꯇꯩꯅ ꯉꯥꯜꯂꯕ ꯀꯥꯟꯗ ꯆꯠꯈ꯭ꯔꯣꯀꯣ ꯏꯕꯨꯡꯉꯣ꯫ ꯑꯩꯗꯤ ꯑꯔꯣꯏꯕ ꯏꯍꯤꯞ ꯇꯥꯜꯂꯔꯕꯁꯨ ꯃꯐꯝ ꯑꯁꯤꯗ ꯑꯗꯨꯃꯛ ꯇꯥꯟꯖꯍꯧꯔꯒꯦ ꯏꯕꯨꯡꯉꯣ꯫" "ꯕꯥꯕꯥ, ꯑꯗꯨꯝꯅ ꯈꯛ ꯍꯥꯏꯕꯤꯒꯅꯨ꯫ ꯅꯆꯥ ꯄꯣꯛꯂꯤꯕꯁꯦ ꯕꯥꯕꯥ ꯑꯗꯨꯝꯅ ꯈꯛ ꯍꯥꯏꯕꯤꯒꯅꯨ꯫ ꯕꯥꯕꯥꯒꯤ ꯏꯆꯥ ꯑꯩꯈꯣꯏ ꯂꯩꯔꯤꯕꯁꯤꯗꯤ꯫ ꯅꯆꯥ ꯑꯩꯅ ꯕꯥꯕꯥꯒꯤ ꯑꯔꯣꯏꯕ ꯃꯇꯝ ꯑꯗꯨ ꯐꯥꯎꯕ ꯂꯥꯛꯂ ꯐꯥꯎꯕ ꯕꯥꯕꯥꯕꯨ ꯊꯥꯗꯣꯛꯇꯨꯅ ꯈꯛ ꯆꯠꯆꯔꯣꯏ꯫ ꯕꯥꯕꯥ, ꯑꯗꯨꯝꯅ ꯈꯛ ꯍꯥꯏꯕꯤꯒꯅꯨꯀꯣ꯫" "ꯏꯕꯨꯡꯉꯣ, ꯅꯄꯥ ꯑꯩꯅ ꯍꯥꯏꯔꯤꯕꯁꯤ ꯌꯥꯎ꯫ ꯃꯁꯤꯅ ꯑꯃꯠꯇ ꯉꯥꯏꯔꯕ ꯅꯈꯣꯏꯒꯤ ꯅꯊ꯭ꯋꯥꯏ ꯀꯟꯅꯅꯕꯒꯤ ꯐꯤꯔꯦꯞ ꯑꯣꯏꯒꯅꯤ꯫ ꯃꯁꯤꯅ ꯑꯃꯠꯇ ꯉꯥꯏꯔꯕ ꯅꯈꯣꯏꯒꯤ ꯅꯊ꯭ꯋꯥꯏ ꯀꯟꯅꯅꯕꯒꯤ ꯈꯣꯡꯐꯝ ꯑꯃ ꯑꯣꯏꯒꯅꯤ꯫" ꯁꯨꯝꯅ ꯍꯥꯏꯔꯤꯉꯩ ꯃꯈꯣꯏꯒꯤ ꯃꯅꯤꯡ ꯊꯣꯡꯗꯨ ꯗꯣꯝ ꯍꯥꯏꯗꯨꯅ ꯊꯥꯗꯣꯛꯂꯒ ꯊꯣꯡ ꯑꯗꯨ ꯐꯛꯀꯥꯏꯔꯒ ꯐꯅꯌꯥꯝ ꯁꯥꯡꯅ ꯄꯥꯏꯊꯣꯛꯂꯒ ꯇꯥꯈꯤꯕꯒꯤ ꯈꯣꯟꯖꯦꯜ ꯑꯃꯈꯛ ꯇꯥꯏ꯫ ꯊꯣꯡꯖꯤꯟ ꯄꯥꯟꯗꯨꯗ ꯂꯩꯔꯝꯕꯤ ꯃꯃꯧ ꯅꯨꯄꯤ ꯑꯃꯗꯤ ꯃꯁꯨ ꯅꯨꯄꯤ ꯊꯣꯏꯕꯤ ꯑꯗꯨꯗꯤ ꯀꯤꯅ "ꯄꯨꯄꯨ" ꯍꯥꯏꯅ ꯀꯧꯔꯒ ꯆꯪꯉꯛꯈꯤ, ꯆꯦꯟꯁꯤꯜꯂꯛꯈꯤ ꯃꯅꯥꯛꯇ꯫ ꯑꯗꯨꯕꯨ ꯊꯣꯛꯄꯒꯤ ꯃꯄꯥ ꯑꯗꯨꯗꯤ ꯑꯀꯤꯕ ꯄꯨꯝꯅꯃꯛ ꯊꯥꯗꯣꯛꯂꯦ ꯍꯥꯏꯔꯒ ꯃꯍꯥꯛꯅ ꯃꯌꯥꯏ ꯀꯥ ꯑꯗꯨꯗꯒꯤ ꯌꯦꯡꯕ ꯃꯇꯝꯗ ꯆꯥꯛꯈꯨꯝꯒꯤ ꯆꯪꯐꯝ ꯊꯣꯡ ꯂꯩꯔꯤꯕꯗꯨꯗ ꯆꯥꯛꯈꯨꯝꯒꯤ ꯃꯅꯤꯡ ꯊꯣꯡꯗꯨ ꯐꯛꯀꯥꯏꯔꯒ ꯂꯣꯡꯈ꯭ꯔꯥꯛ ꯂꯣꯡꯅ ꯇꯥꯔꯒ ꯂꯩꯔꯤꯕꯗꯨ ꯎꯔꯦ꯫ ꯃꯤꯍꯨꯜ ꯗꯪ ꯗꯪ ꯆꯣꯡꯉꯤ, ꯈꯣꯡꯐꯝꯁꯨ ꯃꯆꯤ ꯂꯦꯡꯗꯦ, ꯑꯗꯨꯃꯛ ꯂꯦꯞꯂꯤ꯫ ꯃꯄꯥꯅ, "ꯏꯕꯨꯡꯉꯣ, ꯅꯪ ꯆꯠꯈꯤꯅꯨ꯫ ꯂꯥꯏꯀꯥ ꯑꯁꯤꯗꯤ ꯌꯥꯝꯅ ꯊꯨꯅ ꯆꯪꯉꯛꯎ꯫ ꯂꯥꯏꯅꯤꯡꯊꯧ ꯂꯥꯏꯔꯦꯝꯕꯤꯅ ꯑꯩꯈꯣꯏꯕꯨ ꯀꯟꯕꯤꯒꯅꯤ꯫ ꯐꯅ ꯇꯝꯊꯤꯕ ꯈꯣꯌꯨꯝ ꯐꯠꯇꯕ ꯑꯣꯏꯔꯕꯁꯨ, ꯂꯥꯎꯅꯦ ꯏꯕꯨꯡꯉꯣ, ꯆꯪꯉꯛꯎꯅꯦ꯫" ꯃꯆꯥꯅꯤꯄꯥꯗꯣ ꯆꯪꯉꯛꯇꯦ, ꯃꯌꯥ ꯀꯥꯈꯩ ꯑꯗꯨꯝ ꯂꯦꯞꯂꯒ ꯂꯩ꯫ ꯃꯇꯝ ꯑꯁꯤꯗ ꯎꯔꯤ, ꯊꯥꯕꯜꯒꯤ ꯃꯉꯥꯜꯅ ꯃꯈꯣꯏꯒꯤ ꯃꯅꯤꯡꯒꯤ ꯆꯥꯛꯁꯪꯒꯤ ꯊꯣꯡ ꯐꯛꯀꯥꯏꯈꯤꯕꯗꯨꯗ ꯐꯥꯎꯁꯤꯜꯂꯛ, ꯊꯥꯕꯜꯒꯤ ꯃꯉꯥꯜ ꯃꯔꯛꯇꯨꯗ ꯃꯨꯁꯤꯟ ꯃꯨꯕ, ꯋꯥꯡꯗ꯭ꯔꯪ ꯋꯥꯡꯕ ꯑꯃꯈꯛ ꯃꯅꯤꯡ ꯊꯣꯡꯗꯒꯤ ꯂꯤꯠꯁꯤꯜꯂꯒ ꯇꯞꯅ ꯇꯞꯅ ꯆꯪꯉꯛꯂꯤꯕꯗꯨ꯫ ꯐꯃꯨꯡꯗꯨꯗ ꯐꯝꯗꯨꯅ ꯃꯁꯥ ꯊꯛ ꯊꯛ ꯅꯤꯛꯇꯨꯅ ꯂꯩꯔꯝꯕ ꯊꯣꯛꯄ ꯃꯄꯥꯕꯨ ꯀꯧꯁꯤꯜꯂꯨꯒꯦ ꯍꯥꯏꯕꯒꯤ ꯃꯇꯥꯒꯨꯝ ꯐꯃꯨꯡꯗꯨꯗꯒꯤ ꯆꯣꯡꯊꯔꯒ ꯇꯨꯡ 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 ꯍꯥꯏꯗꯨꯅ ꯃꯈꯣꯡ ꯈꯣꯡꯅꯤꯡ ꯑꯗꯨꯅ ꯂꯩꯕꯥꯛ ꯇꯥꯔꯦ ꯍꯥꯏꯔꯒ ꯆꯦꯟꯊꯣꯔꯛꯏ꯫ ꯃꯄꯥꯒꯤ ꯈꯨꯗꯥꯡ ꯇꯥꯞ ꯄꯥꯏꯕ ꯎꯔꯤ꯫ ꯃꯄꯥꯒꯤ ꯃꯅꯥꯛ ꯅꯛꯅ ꯋꯥꯡꯗ꯭ꯔꯪ ꯋꯥꯡꯕ ꯀꯔꯤꯅꯣ ꯀꯅꯥꯅꯁꯨ ꯈꯪꯗꯕ ꯂꯦꯞꯄꯒ ꯂꯩꯔꯝꯂꯤꯕꯗꯨ꯫ ꯊꯣꯛꯄꯅ "ꯕꯥꯕꯥ" ꯍꯥꯏꯔꯒ ꯂꯥꯛꯇꯨꯅ ꯈꯪꯁꯤꯡ ꯁꯤꯡꯁꯟ꯫ ꯃꯄꯥꯗꯨꯁꯨ ꯏꯌꯥꯡ ꯌꯥꯡꯅ ꯍꯦꯛꯇꯃꯛ ꯇꯨꯔꯣꯏ ꯃꯔꯣꯏ ꯂꯥꯏꯀꯥ ꯑꯁꯨꯝꯅ ꯄꯗ꯭ꯔꯥꯛ ꯇꯥꯈ꯭ꯔꯦ꯫ ꯃꯗꯨꯗꯒꯤ ꯊꯣꯛꯄꯒꯤ ꯃꯄꯨ ꯑꯗꯨ ꯁꯥꯎꯒꯠꯂꯛꯂꯦ ꯍꯥꯏꯔꯒ "ꯏꯕꯨꯡꯉꯣ" ꯍꯥꯏꯗꯨꯅ ꯆꯦꯟꯁꯤꯜꯂꯛꯂꯒ ꯃꯆꯥꯕꯨ ꯆꯤꯡꯁꯤꯜꯂꯤ꯫ ꯎꯔꯤ, ꯂꯥꯏꯀꯥꯒꯤ ꯊꯣꯡꯖꯤꯜ ꯑꯗꯨꯗ ꯃꯨꯁꯤꯟ ꯃꯨꯉꯩ ꯍꯦꯛꯇ ꯃꯅꯤꯜ ꯑꯣꯏ ꯀꯔꯤ ꯑꯣꯏ ꯂꯦꯞꯄꯒ ꯂꯩꯔꯝꯂꯦꯕ꯫ ꯃꯥꯅꯤ, ꯂꯦꯞꯂꯤꯕꯁꯤ ꯆꯥꯎꯉꯝꯕꯒꯤ ꯊꯋꯥꯏ ꯃꯤꯔꯦꯜ ꯐꯠꯇꯕ ꯈꯣꯌꯨꯝ ꯑꯣꯜꯂꯔꯕꯗꯨꯅꯤ꯫ ꯃꯍꯥꯛꯀꯤ ꯃꯈꯨꯠ ꯃꯁꯥꯁꯤꯡ ꯑꯗꯨꯁꯨ ꯇꯥꯡꯖ ꯂꯤꯟꯒꯨꯝꯅ ꯃꯔꯦꯡ ꯃꯔꯦꯡ ꯆꯠꯄꯒꯨꯝ ꯇꯧꯏ꯫ ꯑꯗꯨꯕꯨ ꯂꯥꯏꯅꯤꯡꯊꯧ ꯀꯥ ꯑꯁꯤꯗ ꯈꯣꯡ ꯊꯥꯡꯖꯤꯟꯒꯦ ꯇꯧꯕꯗ ꯈꯣꯡ ꯊꯥꯡꯖꯤꯟꯕꯗꯤ ꯉꯝꯗ꯭ꯔꯦ꯫ ꯇꯁꯦꯡꯅ ꯍꯥꯏꯔꯔꯕꯗꯤ ꯃꯈꯣꯏꯒꯤ ꯌꯨꯝ ꯑꯁꯤꯗꯗꯤ ꯂꯥꯏꯅꯤꯡꯊꯧ ꯃꯄꯥꯜ ꯊꯣꯛꯈꯤꯕꯗꯤ ꯀꯨꯏꯔꯔꯕꯅꯤ꯫ ꯐꯠꯇꯕ ꯈꯣꯌꯨꯝ ꯂꯥꯏ ꯀꯌꯥꯅ ꯁꯞꯇ꯭ꯔ ꯇꯧꯔꯛꯄꯗꯨꯗ ꯃꯈꯣꯏꯅ ꯌꯦꯡꯁꯟ ꯈꯣꯠꯆꯟꯕ ꯇꯧꯈꯤꯕꯗꯒꯤ ꯂꯥꯏꯅꯤꯡꯊꯧ ꯃꯍꯥꯛꯇꯤ ꯃꯄꯥꯜ ꯊꯣꯛꯈ꯭ꯔꯕꯅꯤ꯫ ꯑꯗꯨꯕꯨ ꯂꯥꯏꯀꯥ ꯑꯁꯤꯗ ꯐꯠꯇ꯭ꯔꯕ ꯈꯣꯌꯨꯝ ꯂꯥꯏ ꯑꯁꯤꯅ ꯍꯦꯛ ꯆꯪꯉꯛꯄ ꯉꯝꯗ꯭ꯔꯤꯕꯒꯤ ꯃꯔꯝꯗꯤ ꯑꯍꯜ ꯑꯁꯤ ꯈꯣꯌꯨꯝ ꯂꯥꯏꯕꯨ ꯃꯊꯃꯣꯏ ꯁꯦꯡꯅ ꯅꯤꯡꯖꯕ, ꯂꯥꯏꯅꯤꯡꯊꯧꯕꯨ ꯌꯥꯝꯅ ꯂꯨꯅ ꯈꯟꯖꯕ ꯑꯍꯜ ꯑꯃꯅꯤ꯫ ꯅꯨꯡꯇꯤꯖꯥꯒꯤ ꯃꯍꯥꯛꯅ ꯊꯧꯒꯜ ꯆꯪꯖꯗꯨꯅ ꯂꯥꯏꯀꯥ ꯑꯁꯤꯗ ꯃꯃꯧ ꯅꯨꯄꯤ ꯐꯥꯎꯕ ꯄꯥꯛꯅ ꯍꯦꯛ ꯆꯪꯍꯟꯗ ꯃꯁꯥꯃꯛꯅ ꯏꯔꯨ ꯁꯤꯠ ꯅꯥꯟꯅ ꯂꯨꯖꯔꯦ ꯍꯥꯏꯔꯒ ꯂꯥꯏ ꯊꯧꯃꯩ ꯊꯥꯅ ꯂꯩꯖꯕ ꯑꯍꯟ꯫ ꯃꯍꯥꯛꯅ ꯅꯤꯡꯖꯔꯨꯕ ꯇꯧꯖꯔꯨꯕꯒꯤ ꯃꯍꯩꯅ ꯐꯠꯇ꯭ꯔꯕ ꯆꯥꯎꯉꯝꯕꯒꯤ ꯊꯋꯥꯏꯅ ꯃꯈꯣꯏ ꯄꯨꯂꯞ ꯊꯋꯥꯏ ꯆꯠꯀꯗꯕꯒꯤ ꯂꯦꯡꯁꯤꯜꯂꯛꯂꯕꯗꯨ ꯐꯥꯎꯕ ꯉꯝꯗꯅ ꯁꯃꯥꯏ ꯂꯩꯔꯦ ꯍꯥꯏꯔꯒ ꯎꯔꯪ ꯂꯥꯎꯅ ꯃꯅꯤꯡ ꯊꯣꯡ ꯆꯪꯈꯤꯕ ꯑꯗꯣꯝꯗ ꯄꯥꯏꯊꯣꯛꯈꯤꯕꯅꯤ꯫ ꯊꯣꯏꯕꯤ ꯑꯃꯗꯤ ꯃꯍꯥꯛꯀꯤ ꯃꯅꯥꯎ ꯅꯤꯄꯥ ꯊꯣꯛꯄꯗꯨꯗꯤ ꯂꯥꯎ ꯈꯣꯡꯗꯨꯅ ꯀꯞꯂꯛꯂꯤ꯫ ꯃꯃꯥ ꯑꯣꯏꯔꯤꯕ ꯃꯍꯥꯛꯁꯨ ꯑꯀꯤ ꯄꯥꯈꯠꯄꯒ ꯂꯣꯏꯅꯅ ꯃꯆꯥ ꯑꯅꯤꯗꯨꯕꯨ ꯀꯣꯜꯂꯒ ꯂꯥꯎꯅ ꯀꯞꯄ ꯍꯧꯔꯛꯏ꯫ ꯑꯍꯤꯡꯒꯤ ꯃꯇꯝꯗꯤ ꯖꯔ ꯖꯔ ꯍꯧꯈꯤ꯫ ꯅꯣꯡ ꯉꯥꯜꯂꯛꯂꯦ꯫ ꯅꯣꯡꯉꯥꯜꯂꯛꯄ ꯃꯇꯝ ꯑꯁꯤꯗ ꯅꯥꯀꯜ ꯑꯃꯔꯣꯝꯗ ꯆꯤꯡꯆꯦꯞ ꯑꯗꯨꯗ ꯂꯦꯞꯂꯦ ꯍꯥꯏꯔꯒ ꯊꯥꯖ ꯑꯃꯗꯤ ꯃꯃꯥ ꯃꯆꯥꯅ ꯅꯥꯀꯜꯗ ꯂꯦꯞ ꯆꯣꯊꯦꯕꯨ ꯃꯨꯅ ꯌꯦꯡꯅ ꯆꯣꯊꯦ ꯑꯁꯤꯗ ꯏꯪꯒꯤꯠ ꯄꯤꯔꯤ꯫ ꯊꯪꯅꯕ ꯃꯤꯀꯨꯞꯇ ꯆꯣꯊꯦꯁꯨ ꯈꯪꯍꯧꯗꯅ ꯃꯍꯥꯛ ꯅꯤꯡꯁꯥ ꯁꯣꯔ ꯁꯥꯡꯅ ꯍꯣꯟꯊꯔꯦ ꯍꯥꯏꯔꯒ ꯋꯪ ꯂꯥꯎꯅ ꯋꯥꯡꯂꯕ ꯄꯥꯏꯗꯨꯅ ꯂꯩꯔꯤꯕ ꯆꯤꯡꯗꯨ ꯃꯆꯥ ꯑꯁꯤꯗꯒꯤ ꯃꯥꯂꯦꯝ ꯂꯩꯃꯥꯏ ꯇꯝꯅ ꯆꯣꯡꯊꯔꯛꯄꯅꯤ꯫ ꯃꯁꯥꯗꯨꯗꯤ ꯏ ꯍꯥꯏꯗꯨꯅ ꯏꯔꯤꯔꯤ꯫ ꯑꯀꯤꯕ ꯑꯃꯒ ꯂꯣꯏꯅꯅ ꯑꯋꯥꯡꯕꯗꯨꯒꯤ ꯆꯣꯡꯊꯔꯛꯄꯗꯨꯗ ꯃꯁꯥꯗꯨ ꯀꯔꯤꯒꯨꯝꯕ ꯐꯤꯕꯝ ꯑꯃꯗꯤ ꯆꯥꯔꯣꯏꯗꯕꯒꯤ ꯃꯑꯣꯡꯗ ꯈꯜꯂꯤ꯫ ꯃꯛꯂꯥꯛꯀ ꯊꯛ ꯊꯛ ꯅꯤꯛꯄ ꯃꯈꯩ꯫ ꯂꯩꯃꯥꯏ ꯌꯧꯒꯗꯕ ꯈꯖꯤꯛꯇ ꯉꯥꯏꯔꯕ ꯀꯥꯟꯗ ꯀꯝꯗꯧꯔꯤꯕꯅꯣ ꯈꯪꯗꯦ, ꯃꯁꯥꯗꯨ ꯈꯪꯊꯨꯞ ꯊꯨꯞꯆꯟꯈꯤꯔꯝꯃꯤ ꯆꯣꯊꯦ꯫ ꯑꯗꯨꯒ ꯃꯍꯥꯛ ꯂꯩꯃꯥꯏꯗꯨꯗ ꯃꯈꯣꯡ ꯑꯅꯤꯅ ꯗꯝ ꯍꯥꯏꯗꯅ ꯇꯥꯈ꯭ꯔꯦ꯫ ꯃꯈ꯭ꯋꯥꯡ ꯈꯖꯤꯛ ꯅꯣꯟꯊꯔꯞ ꯇꯧꯅ ꯃꯈꯨꯠ ꯑꯅꯤꯗꯨ ꯈꯨꯇꯨꯝ ꯆꯦꯠꯅ ꯇꯥꯁꯤꯟ ꯂꯩꯃꯥꯏ ꯊꯦꯡꯗꯕꯤꯗ ꯇꯥꯏ꯫ ꯈꯣꯡꯐꯝ ꯃꯔꯝ ꯑꯣꯏꯅ ꯆꯥꯎꯅ ꯂꯩꯃꯥꯏꯗꯨꯗ ꯈꯖꯤꯛ ꯄꯨꯊꯅ ꯇꯥꯕꯅꯤ꯫ ꯅꯣꯡꯃꯗꯨ ꯑꯇꯤꯌꯥꯊꯛꯀꯤ ꯆꯤꯡꯗꯣꯜ ꯑꯗꯨꯒꯤ ꯆꯤꯡꯆꯦꯞꯇ ꯂꯦꯞꯂꯤꯕꯤ ꯊꯥꯖꯒꯤ ꯃꯃꯥ ꯃꯆꯥꯗꯨꯁꯨ ꯍꯔꯥꯎꯅ ꯃꯑꯣꯡ ꯅꯣꯛꯇꯝꯂꯒ ꯂꯩꯔꯝꯃꯤ꯫ ꯆꯣꯊꯦꯁꯨ ꯃꯊꯛ ꯑꯗꯣꯝꯗ ꯌꯦꯡꯈꯠꯂꯛꯏ꯫ "ꯑꯩ ꯀꯌꯥꯗ ꯑꯩꯒꯤ ꯏꯁꯥꯒꯤ ꯏꯇꯤꯛ ꯏꯌꯥꯏ ꯑꯁꯤꯒꯨꯝꯅ ꯀꯜꯂꯝꯒꯅꯤ ꯍꯥꯏꯕꯗꯤ ꯑꯩ ꯈꯪꯂꯨꯗꯦ꯫ ꯋꯥꯡꯂꯕꯁꯤꯗꯒꯤ ꯆꯣꯡꯊꯔꯛꯂꯕꯁꯨ, ꯁꯅꯥꯒꯤ ꯁꯕꯥꯜ ꯑꯣꯏꯔꯕꯁꯨ, ꯑꯩ ꯑꯁꯨꯝꯅ ꯉꯝꯒꯅꯤ ꯍꯥꯏꯕꯗꯤ ꯊꯥꯖꯈꯤꯗꯕꯅꯤ꯫ ꯐꯔꯦ, ꯃꯐꯝ ꯑꯁꯤꯗꯒꯤ ꯑꯩ ꯃꯩꯆꯧ ꯃꯍꯥꯛꯅ ꯌꯧꯔꯛꯇ꯭ꯔꯤꯉꯩ ꯃꯇꯝꯗ ꯃꯩꯆꯧ ꯃꯈꯣꯏꯅ ꯂꯩꯔꯤꯕ ꯃꯐꯝ ꯑꯗꯨꯒꯤ ꯃꯥꯏꯀꯩ ꯇꯝꯅ ꯌꯧꯅꯕ ꯆꯠꯂꯒꯦ ꯍꯥꯏꯗꯨꯅ ꯈꯨꯗꯛꯇ ꯃꯍꯥꯛ ꯅꯤꯡꯁꯥ ꯁꯣꯔ ꯆꯥꯎꯅ ꯑꯃꯨꯛꯇꯪ ꯍꯣꯟꯗꯣꯛꯂꯝꯂꯦ ꯍꯥꯏꯔꯒ ꯍꯦꯛꯇ ꯀꯟꯅ ꯌꯥꯡꯅ ꯆꯦꯟꯈꯤꯔꯝꯃꯤ꯫ ꯆꯤꯡꯆꯦꯞ ꯂꯣꯛꯆꯞ ꯑꯃꯗꯤ ꯄꯥꯊꯤ ꯄꯨꯝꯊꯤ ꯃꯦꯟꯃꯥꯟ ꯇꯥꯗꯅ ꯃꯈꯣꯏꯅ ꯂꯩꯍꯧꯔꯤꯕ ꯃꯐꯝ ꯑꯗꯨ ꯌꯧꯅꯅꯕꯅꯤ ꯍꯥꯏꯗꯨꯅ꯫ ꯃꯁꯥꯗꯨꯁꯨ ꯆꯨꯝꯅꯒꯤ ꯃꯤꯑꯣꯏꯕꯒꯤ ꯁꯕꯥꯟ ꯅꯠꯇꯦ, ꯁꯅꯥ ꯈꯥꯉꯦꯜ ꯑꯣꯏꯕꯅ ꯃꯍꯥꯛ ꯑꯁꯣꯛ ꯑꯄꯟ ꯍꯥꯏꯕꯗꯨꯃꯁꯨ ꯂꯩꯔꯝꯗꯦ꯫ ꯅꯥꯀꯜ ꯑꯃꯔꯣꯝꯗꯅ ꯅꯨꯃꯤꯠ ꯁꯤꯡꯕꯨꯝ ꯀꯌꯥꯅꯤ ꯃꯄꯨꯡ ꯐꯥꯅ ꯂꯥꯟꯁꯤꯜ ꯇꯝꯁꯤꯜꯂꯛꯂꯕ ꯃꯇꯨꯡꯗ ꯍꯧꯖꯤꯛꯇꯤ ꯂꯥꯟꯁꯤꯟ ꯃꯍꯩ ꯑꯗꯨ ꯐꯖꯅ ꯍꯩꯔꯦ꯫ ꯀꯅꯥꯕꯨ? ꯁꯥꯐꯕꯗꯣ꯫ ꯃꯍꯥꯛꯀꯤ ꯃꯈꯨꯠꯇ ꯃꯣꯔꯦꯡ ꯊꯥꯡꯁꯥꯡ ꯑꯗꯨ ꯄꯥꯏꯔꯒ ꯑꯌꯨꯛ ꯑꯁꯤꯗ ꯑꯧꯔꯥꯏꯔꯤ꯫ "ꯃꯥꯃ, ꯁꯤꯕꯨ ꯀꯝꯗꯧꯒꯗꯧꯔꯤꯕꯅꯣ? ꯃꯄꯨꯡ ꯐꯥꯅ ꯍꯩꯔꯒꯗ꯭ꯔꯥ? ꯈꯣꯌꯨꯝ ꯐꯠꯇꯕ ꯌꯥꯏꯇꯝ ꯑꯗꯨꯕꯨ ꯁꯥ ꯃꯌꯣꯡ ꯌꯥꯕꯗ ꯃꯍꯥꯛ ꯑꯁꯤ ꯍꯧꯖꯤꯛ ꯃꯇꯤꯛ ꯆꯥꯕ ꯍꯥꯏꯕꯗꯨ ꯑꯣꯏꯔꯒꯗ꯭ꯔꯥ, ꯃꯥꯃ?" "ꯏꯁꯨ ꯏꯕꯨꯡꯉꯣ, ꯌꯦꯡꯕ ꯇꯥꯔꯤ꯫ ꯑꯗꯨꯕꯨ ꯃꯤꯇ꯭ꯔꯪꯒꯤ ꯃꯍꯩ ꯍꯥꯏꯕꯁꯤꯃꯛꯇꯕꯨ ꯀꯣꯛ ꯑꯁꯤ ꯎꯔꯨ ꯎꯔꯨ ꯂꯩꯈꯥꯏꯅ ꯍꯦꯛꯇ ꯐꯤꯕꯝ ꯑꯃꯗ ꯑꯣꯏꯍꯜꯂꯛꯀꯗꯧꯔꯤꯕꯅꯤ꯫ ꯃꯗꯨꯃꯛ ꯐꯅ ꯑꯣꯏꯗꯨꯅꯁꯨ ꯅꯪꯒꯤ ꯅꯄꯨ ꯑꯩꯅ ꯇꯝꯂꯔꯤꯕ ꯃꯍꯩ ꯁꯤꯡꯕꯨꯜ ꯑꯁꯤꯗꯤ ꯑꯔꯥꯏꯕ ꯅꯠꯇꯦ꯫ ꯏꯕꯨꯡꯉꯣ, ꯑꯩꯅ ꯍꯩꯖꯔꯤꯕ ꯃꯍꯩ ꯑꯁꯤ ꯃꯃꯥꯡꯒꯤ ꯃꯇꯝꯗ ꯅꯄꯥ ꯇꯣꯂꯦꯟꯅ ꯃꯍꯩ ꯇꯝꯅ ꯑꯣꯖꯥ ꯈꯜꯂꯝꯕ ꯑꯃꯥꯏꯕ ꯇꯣꯂꯟ ꯍꯥꯏꯕꯗꯨꯗꯒꯤ ꯃꯁꯤꯒꯤ ꯃꯍꯩꯁꯤ ꯑꯩ ꯇꯝꯖꯜꯍꯧꯕꯅꯤ꯫ ꯃꯇꯝ ꯑꯗꯨꯗ ꯑꯃꯥꯏꯕ ꯇꯣꯂꯟꯁꯤ ꯌꯛ ꯌꯛ ꯌꯥꯎꯅ ꯅꯍꯥ ꯑꯣꯏꯔꯤ, ꯑꯩꯅ ꯑꯉꯥꯡ ꯑꯣꯏꯔꯤꯉꯩ ꯃꯇꯝ꯫ ꯑꯩꯈꯣꯏꯗꯒꯤꯗꯤ ꯃꯥꯅ ꯆꯍꯤ ꯑꯗꯨꯃꯛ ꯌꯥꯝꯅ ꯍꯜꯂꯤ꯫ ꯑꯩꯈꯣꯏꯒꯤ ꯄꯥꯕ ꯍꯣꯏꯒꯤ ꯃꯔꯦꯡꯒꯥꯅꯤꯕꯨ ꯍꯥꯏꯕ ꯌꯥꯏ꯫ ꯑꯗꯨꯕꯨ ꯑꯩꯁꯨ ꯑꯃꯥꯏꯕꯗꯤ ꯌꯥꯝꯅ ꯇꯝꯕ ꯄꯥꯝꯖꯈꯤꯕꯅꯤ꯫ ꯏꯃꯨꯡ ꯃꯅꯨꯡꯒꯤ ꯃꯤꯅ ꯑꯊꯤꯡꯕ ꯄꯤꯔꯛꯄꯗꯒꯤ ꯑꯩ ꯄꯥꯝꯕꯩ ꯂꯩꯇꯗꯨꯅ ꯇꯣꯛꯈꯤꯕꯅꯤ꯫ ꯑꯗꯨꯕꯨ ꯃꯍꯩ ꯑꯁꯤꯃꯇꯪꯗꯤ ꯑꯃꯥꯏꯕ ꯇꯣꯜꯍꯟꯒꯤ ꯃꯐꯝꯗꯒꯤ ꯌꯥꯝꯅ ꯇꯥꯡꯅ ꯇꯝꯖꯤꯜꯍꯧꯕꯒꯤ ꯃꯍꯩ ꯉꯁꯤꯗꯤ ꯐꯪꯂꯔꯦꯗꯅ꯫ ꯏꯕꯨꯡꯉꯣ ꯁꯥꯐꯕ, ꯂꯥꯎ, ꯍꯧꯖꯤꯛ ꯅꯍꯥꯛ ꯃꯇꯤꯛ ꯃꯌꯥꯏ ꯆꯣꯅ ꯌꯥꯎꯔꯔꯕ ꯃꯤꯁꯛ ꯑꯃ ꯍꯥꯏꯕꯗꯣ ꯑꯣꯏꯔꯔꯕꯅꯤ꯫ ꯅꯍꯥꯛ ꯍꯧꯖꯤꯛ ꯅꯈꯨꯠꯇ ꯄꯥꯏꯔꯤꯕ ꯃꯣꯔꯦꯡ ꯊꯥꯡꯁꯥꯡ ꯑꯁꯤꯒꯤ ꯃꯇꯤꯛ ꯃꯌꯥꯏ ꯉꯥꯛꯅ ꯃꯁꯤꯒꯤ ꯃꯄꯨ ꯑꯃ ꯑꯣꯏꯕꯗ ꯃꯇꯤꯛ ꯆꯥꯔꯕ ꯃꯤꯁꯛ ꯑꯃ ꯑꯣꯏꯅ ꯌꯥꯏꯇꯃꯕꯨ ꯁꯥ ꯃꯌꯣꯝ ꯌꯥꯅ ꯃꯥꯏꯊꯤꯕ ꯄꯤꯕ ꯉꯝꯖꯔꯣꯀꯣ" ꯍꯥꯏꯗꯅ ꯃꯀꯣꯛ ꯑꯗꯨꯗ ꯅꯥꯟꯊꯕꯤ꯫ ꯁꯥꯕꯧꯗꯨꯁꯨ ꯂꯨꯛꯊꯔꯒ ꯈꯨꯔꯨꯝꯂꯒ ꯂꯩꯔꯤ꯫ ꯃꯔꯦꯡꯕꯥꯜꯗꯨ ꯄꯥꯏꯔꯒ ꯅꯣꯟꯈꯠꯂꯦ ꯍꯥꯏꯔꯒ, "ꯆꯠꯂꯨ, ꯉꯁꯤ ꯑꯍꯩꯕ ꯅꯨꯃꯤꯠꯁꯤꯗꯒꯤ ꯑꯩꯒꯤ ꯏꯐꯝꯗ ꯅꯍꯥꯛꯅ ꯑꯣꯖꯥ ꯈꯟꯅ ꯂꯩꯔꯝꯕꯗꯨ ꯂꯣꯏꯔꯦ꯫ ꯃꯥꯏ ꯁꯤꯡꯕꯨꯜ ꯑꯁꯤ ꯄꯨꯔꯦ ꯍꯥꯏꯔꯒ ꯅꯍꯥꯛꯀꯤ ꯅꯅꯤꯡꯊꯧ ꯑꯣꯏꯔꯤꯕ ꯂꯥꯏꯉꯝ, ꯏꯁꯨ ꯏꯕꯨꯡꯉꯣ ꯂꯥꯏꯉꯝꯅ ꯄꯥꯎꯇꯥꯛꯇꯨꯅ ꯅꯍꯥꯛꯅ ꯌꯥꯏꯇꯃꯕꯨ ꯁꯥ ꯃꯌꯣꯝ ꯌꯥꯕ ꯉꯝꯖꯧ꯫ ꯑꯗꯨꯕꯨ ꯀꯔꯤꯒꯨꯝꯕꯗ ꯅꯍꯥꯛꯅ ꯅꯤꯡꯁꯤꯡꯒꯗꯕꯗꯤ, ꯈꯣꯌꯨꯝ ꯐꯠꯇꯕ ꯌꯥꯏꯇꯝꯕꯁꯤꯕꯨ ꯁꯥ ꯃꯌꯣꯝ ꯌꯥꯕ ꯃꯇꯝꯗ ꯀꯩꯗꯧꯅꯨꯡꯗ ꯅꯍꯥꯛꯅ ꯊꯋꯥ ꯁꯥꯔꯣꯏꯗꯕꯅꯤ, ꯎꯁꯤꯠꯇꯕꯒꯤ ꯃꯑꯣꯡ ꯎꯠꯂꯣꯏꯗꯕꯅꯤ꯫ ꯃꯍꯥꯛꯇꯤ ꯈꯣꯌꯨꯝ ꯂꯥꯏꯅꯤ, ꯑꯁꯥꯎ ꯄꯔꯩꯅꯕ ꯍꯦꯟꯅ ꯍꯦꯜꯂꯤꯉꯩ ꯑꯁꯨꯛꯀꯤ ꯃꯇꯤꯛ ꯁꯥꯊꯤꯕ ꯇꯝꯊꯤꯕꯁꯨ ꯍꯦꯟꯒꯅꯤ꯫ ꯅꯄꯨꯛꯅꯤꯡ ꯐꯤꯔꯩ ꯁꯦꯠꯅ ꯃꯥꯏꯊꯤꯕ ꯄꯤꯔꯒꯦ ꯍꯥꯏꯕꯒꯤ ꯃꯇꯥꯒꯨꯝ ꯅꯊꯃꯣꯏ ꯑꯗꯨꯗ ꯐꯨꯝꯅ ꯂꯝꯕꯥꯅꯒꯗꯕꯅꯤꯀꯣ ꯏꯕꯨꯡꯉꯣ꯫" "ꯐꯒꯅꯤ ꯑꯣꯖꯥ" ꯍꯥꯏꯗꯨꯅ ꯈꯨꯔꯨꯝꯂꯝꯂꯒ ꯑꯃꯥꯏꯕ ꯇꯣꯂꯦꯟꯒꯤ ꯃꯆꯥ ꯂꯥꯏꯉꯝꯅ ꯃꯄꯨ ꯏꯅꯥꯎꯇꯣꯟ ꯑꯁꯤꯕꯨ ꯃꯍꯥꯛꯅ ꯈꯨꯔꯨꯝꯂꯝꯂꯦ ꯍꯥꯏꯔꯒ ꯈꯨꯗꯛꯇ ꯁꯥꯐꯕꯕꯨ ꯄꯨꯗꯨꯅ ꯃꯐꯝ ꯑꯁꯤꯕꯨ ꯊꯥꯗꯣꯛꯂꯝ ꯄꯥꯏꯗꯨꯅ ꯆꯠꯈꯤꯔꯝꯃꯤ꯫ ꯅꯥꯀꯜ ꯑꯃꯔꯣꯝꯗꯅ ꯀꯝꯗꯧꯔꯤ, ꯑꯃꯥꯏꯕ ꯇꯣꯂꯦꯟ ꯑꯗꯣ ꯃꯍꯥꯛ ꯍꯧꯖꯤꯛ ꯃꯆꯤꯜ ꯐꯣꯠꯆꯤꯜꯂꯝꯕꯗꯨ ꯖꯔ ꯖꯔ ꯍꯟꯗꯣꯛꯈ꯭ꯔꯦ꯫ ꯏꯔꯣꯜ ꯅꯨꯡ ꯑꯗꯨꯗ ꯂꯩꯅ ꯂꯩꯅ ꯈꯣꯟꯖꯦꯜ ꯍꯧꯅ "ꯌꯥ!" ꯍꯥꯏꯗꯨꯅ ꯂꯥꯎꯈꯤ꯫ ꯏꯁꯤꯡ ꯏꯃꯥꯏꯗꯨ ꯆꯣꯟꯅ ꯀ꯭ꯔꯪ ꯅꯤꯟꯅ ꯍꯦꯛꯇ ꯊꯛ ꯊꯛ ꯅꯤꯛꯄꯅꯤ꯫ ꯇꯣꯂꯦꯟꯒꯤ ꯑꯁꯥꯎꯕꯁꯤ ꯍꯧꯖꯤꯛ ꯍꯧꯖꯤꯛ ꯃꯁꯥꯗ ꯂꯣꯏꯅꯗꯨꯅ ꯂꯩꯔꯤꯕ꯭ꯔꯥ, ꯅꯠꯇ꯭ꯔꯒꯅ ꯃꯄꯨꯡ ꯐꯥꯅꯕꯨ ꯃꯥꯡꯈ꯭ꯔꯕ꯭ꯔꯥ? ꯀꯔꯝꯕꯅ ꯑꯣꯏꯔꯝꯒꯗꯒꯦ ꯍꯥꯏꯕꯗꯨ ꯈꯟꯕꯤꯕ ꯋꯥꯔꯤ ꯑꯁꯤꯕꯨ ꯇꯥꯕꯤꯔꯤꯕꯁꯤꯡꯅ ꯀꯃꯦꯟꯗ ꯊꯝꯕꯤꯔꯝꯃꯨ꯫